ꯏꯇꯣꯟ ꯆꯅꯨꯅ ꯇꯔꯥꯝꯅ ꯑꯣꯛꯆꯕꯒ ꯂꯣꯏꯅꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯁꯣꯟꯕ ꯅꯨꯄꯥꯅ ꯔꯥꯖꯀꯨꯃꯥꯔꯤ ꯂꯧꯈꯤꯕ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯊꯥꯏꯅ ꯃꯇꯝ ꯑꯃꯗ ꯂꯩꯕꯥꯛ ꯑꯃꯒꯤ ꯈꯨꯟ ꯑꯃꯗ ꯌꯥꯝꯅ ꯂꯥꯏꯔꯕ ꯏꯃꯨꯡ ꯑꯃꯗ ꯇꯝꯊꯤꯕ ꯀꯧꯕ ꯅꯨꯄꯥ ꯃꯆꯥ ꯑꯃ ꯂꯩꯔꯝꯃꯤ꯫ ꯃꯥꯒꯤ ꯃꯃꯤꯡ ꯇꯝꯊꯤꯕ ꯀꯧꯕꯒꯤ ꯃꯔꯝꯗꯤ ꯇꯝꯊꯤꯕꯒꯤ ꯃꯄꯥꯁꯤ ꯌꯥꯝꯅ ꯁꯣꯟꯕ, ꯃꯤ ꯉꯝꯖꯗꯕ ꯑꯃ ꯑꯣꯏꯔꯝꯃꯤ꯫ ꯑꯗꯨꯅ ꯃꯆꯥꯅꯨꯄꯥꯗꯨꯗꯤ ꯃꯄꯥꯒꯨꯝꯅ ꯑꯁꯣꯟꯕ ꯃꯤ ꯑꯣꯏꯍꯟꯅꯤꯡꯗꯕꯅ ꯃꯄꯥꯅ ꯇꯝꯊꯤꯕ ꯍꯥꯏꯅ ꯃꯤꯡ ꯊꯣꯟꯕꯤꯔꯝꯃꯤ꯫ ꯑꯗꯨꯕꯨ ꯃꯆꯥꯅꯨꯄꯥ ꯇꯝꯊꯤꯕꯁꯨ ꯃꯄꯥꯗꯒꯤ ꯍꯦꯟꯅ ꯁꯣꯟꯕ ꯍꯥꯏꯕꯗꯨ ꯑꯣꯏꯔꯝꯃꯤ꯫ ꯑꯗꯨꯅ ꯃꯄꯥꯗꯨ ꯅꯤꯡꯕ ꯀꯥꯏꯕꯗꯒꯤ ꯒꯟꯖꯥꯗ ꯂꯨꯞꯇꯨꯅ ꯉꯥꯎꯔꯒ ꯑꯗꯨꯝ ꯂꯩꯈꯤꯔꯝꯃꯤ꯫ ꯃꯄꯥꯒꯤ ꯅꯤꯡꯕ ꯀꯥꯏꯕꯗꯨ ꯇꯝꯊꯤꯕꯅ ꯈꯪꯕꯗꯒꯤ ꯇꯝꯊꯤꯕ ꯃꯄꯥꯒꯤꯗꯃꯛ ꯑꯀꯟꯕ ꯃꯤ ꯑꯃꯗꯤ ꯑꯣꯏꯔꯒꯦ ꯍꯥꯏꯅ ꯈꯟꯈꯤ꯫ ꯑꯗꯨꯕꯨ ꯃꯁꯥꯗꯤ ꯀꯟꯗ꯭ꯔꯁꯨ ꯈꯗ꯭ꯔꯛꯇꯤ ꯐꯖꯅ ꯀꯜꯂꯝꯃꯤ꯫ ꯃꯄꯥꯅ "ꯃꯃꯥ, ꯃꯃꯥ, ꯇꯥꯕ꯭ꯔꯣ? ꯑꯩꯅ ꯀꯧꯔꯤꯕꯁꯤ ꯇꯥꯔꯗꯤ ꯁꯤꯗ ꯑꯃꯨꯛꯇ ꯊꯣꯛꯂꯛꯎꯅꯦꯍꯦ." "ꯑꯣ, ꯀꯔꯤ ꯑꯃꯨꯛ ꯍꯥꯏꯒꯦ ꯍꯥꯏꯔꯤꯕꯅꯣ? ꯍꯥꯏꯗꯣꯏ ꯋꯥꯗꯣ ꯊꯨꯅ ꯍꯥꯏꯕꯤꯔꯣ." "ꯑꯩ ꯏꯃꯨꯡꯒꯤ ꯊꯕꯛ ꯂꯣꯏꯁꯤꯜꯂꯤꯌꯦ." "ꯑꯩꯒꯤ ꯒꯟꯖꯥ ꯀꯛꯅꯕ ꯊꯥꯡ ꯃꯆꯥꯁꯤ ꯑꯃꯨꯛꯇ ꯄꯤꯔꯧꯅꯦꯍꯦ. ꯑꯩ ꯍꯧꯒꯠꯂꯒ ꯆꯠꯄꯗꯨ ꯇꯟꯕꯅ ꯌꯥꯗ꯭ꯔꯦꯅꯦ." "ꯑꯩꯗꯤ ꯄꯦꯜꯂꯕꯅꯤꯀꯣ. ꯃꯈꯣꯡ ꯃꯌꯥꯗ ꯊꯝꯂꯤꯕ ꯊꯥꯡ ꯃꯆꯥꯁꯤꯕꯨ ꯍꯧꯒꯠꯂꯒ ꯂꯧꯕ ꯉꯝꯗ꯭ꯔꯤ." "ꯑꯣ, ꯎꯗ꯭ꯔꯕ꯭ꯔꯣ ꯅꯈꯣꯡ ꯃꯌꯥꯗ ꯂꯩꯔꯤꯕ ꯊꯥꯡ ꯑꯗꯨꯕꯣ? ꯂꯤꯟ ꯑꯣꯏꯔꯝꯂꯗꯤ ꯆꯤꯛꯇꯅ ꯁꯤꯔꯅꯤꯅꯦ." "ꯑꯩꯁꯨ ꯎꯏꯅꯦ ꯃꯃꯥ. ꯂꯧꯈꯠꯄꯁꯤ ꯇꯟꯕꯒꯤ ꯋꯥꯅꯤ. ꯅꯪ ꯑꯃꯨꯛꯇ ꯂꯧꯈꯠꯂꯒ ꯈꯨꯠꯇ ꯄꯤꯔꯝꯃꯨꯅꯦ ꯊꯥꯡꯁꯦ. ꯑꯗꯨꯒꯅꯦ, ꯂꯤꯟ ꯑꯣꯏꯔꯝꯂꯗꯤ ꯂꯤꯟꯅ ꯆꯤꯛꯀꯗꯕ ꯅꯠꯇꯦꯅꯦ. ꯑꯩꯅ ꯎꯗꯗꯅ ꯂꯤꯟꯗꯣ ꯅꯦꯠꯇꯅ ꯁꯤꯗꯣꯏꯅꯤꯅꯦ." "ꯑꯩꯗꯤ ꯀꯃꯥꯏꯅ ꯇꯧꯅꯤ ꯃꯣꯏ ꯃꯄꯥꯁꯤꯗꯤ? ꯁꯦ ꯊꯥꯡꯁꯦ ꯁꯤꯗ ꯂꯩꯔꯦ, ꯄꯥꯏꯔꯣ." "ꯍꯥꯏ, ꯁꯣꯛꯅꯤꯅꯦꯍꯦ ꯃꯃꯥ. ꯉꯔꯥꯡꯁꯨ ꯒꯟꯖꯥ ꯁꯣꯏꯕꯗ ꯎꯟꯁꯥ ꯃꯆꯦꯠ ꯑꯃ ꯌꯥꯎꯈꯤꯗꯅ ꯏꯗꯣ ꯖꯣꯔꯣ ꯖꯣꯔꯣ ꯊꯣꯛꯇꯅ ꯄꯨꯟ ꯑꯃꯃꯨꯛ ꯑꯣꯏꯔꯝꯅꯤ ꯌꯥꯝꯂꯤꯗꯣ." "ꯑꯩꯁꯨ ꯁꯣꯏꯗꯅ ꯉꯥꯎꯕ ꯇꯥꯔꯦ. ꯑꯩ ꯏꯃꯨꯡꯗ ꯆꯪꯍꯧꯔꯒꯦꯗ." "ꯍꯥꯏ ꯃꯃꯥ, ꯋꯥ ꯑꯃ ꯍꯥꯏꯗꯧ ꯋꯥꯠꯂꯤꯅꯦꯍꯦ. ꯅꯆꯥꯅꯨꯄꯥ ꯁꯣꯟꯖꯨꯅꯕꯗꯣ ꯀꯗꯥꯏꯗ ꯆꯠꯈꯤꯒꯦ? ꯉꯁꯤꯒꯤ ꯁꯨꯡꯎ ꯎꯗꯦꯅꯦ." "ꯃꯄꯥ ꯁꯣꯟꯖꯨꯅꯕꯗꯣ ꯌꯦꯡꯅꯤꯡꯗꯦꯅ ꯊꯣꯛꯈꯤꯕꯗꯒꯤ ꯍꯟꯖꯤꯜꯂꯛꯇ꯭ꯔꯤ." "ꯍꯥ, ꯃꯥꯗꯤ ꯃꯄꯥ ꯑꯩꯁꯦ ꯁꯣꯟꯖꯨꯅꯩꯗꯤ ꯀꯃꯥꯏꯅ ꯈꯪꯉꯤꯖꯥꯠꯅꯣ? ꯑꯗꯨꯗꯤ ꯍꯣꯔꯦꯟ ꯅꯆꯥꯅꯨꯄꯥ ꯍꯜꯂꯛꯂꯒ ꯍꯪꯉꯨ." "ꯃꯃꯥ, ꯃꯃꯥ, ꯇꯥꯕ꯭ꯔꯣ?" "ꯑꯣ, ꯇꯥꯗꯤꯌꯦ, ꯀꯧꯔꯛꯑꯅꯨꯋꯣ." "ꯑꯗꯨꯗꯤ ꯉꯁꯥꯏꯅ ꯇꯥꯗꯦꯅ ꯍꯥꯏꯌꯨ ꯌꯥꯗ꯭ꯔꯣ? ꯑꯩꯁꯨ ꯈꯅꯥꯎ ꯅꯥꯔꯤꯕꯅꯤ ꯅꯪ ꯀꯧꯕꯗꯣ." ꯏ ꯀꯥꯔꯛꯇꯅ ꯏꯄꯥꯝꯗ ꯍꯟꯈꯤꯗꯣꯏꯅꯤ ꯉꯁꯤ." ꯃꯄꯥꯗꯨ ꯀꯟꯖꯥ ꯉꯥꯟꯊꯛ ꯇꯨꯝꯃꯒ ꯎꯏꯔꯒ ꯆꯤꯡ ꯆꯤꯡꯅ ꯃꯣꯟꯗ꯭ꯔꯪ ꯁꯥꯟꯅꯔꯤꯉꯩ ꯃꯆꯥꯅꯨꯄꯥ ꯇꯝꯊꯤꯕꯗꯨ ꯊꯣꯡꯒꯥꯟꯂꯣꯝꯗꯒꯤ ꯆꯪꯂꯛꯏ꯫ ꯃꯄꯥ ꯍꯦꯛ ꯎꯕꯒ ꯇꯝꯊꯤꯕ ꯏꯁꯣꯟ ꯁꯣꯟꯅ ꯂꯥꯛꯑꯝꯃꯁꯨ ꯃꯔꯦꯡ ꯐꯟꯗꯨꯅ ꯍꯦꯛꯇ ꯆꯪꯂꯛꯏ꯫ "ꯀꯅꯥꯅꯣꯅꯦ ꯑꯩꯒꯤ ꯊꯣꯡꯒꯥꯟꯗ ꯃꯔꯦꯡ ꯐꯜꯂꯒ ꯌꯥꯝꯅ ꯀꯟꯕ ꯃꯥꯟꯕ ꯑꯉꯥꯡ ꯑꯃ ꯆꯪꯂꯛꯏꯕꯁꯤꯕꯣ? ꯁꯤꯗꯤ ꯑꯩꯒꯤ ꯏꯆꯥꯅꯨꯄꯥ ꯁꯣꯟꯖꯨꯅꯕꯗꯨꯅꯤꯅꯦ. ꯍꯥꯏ, ꯅꯪ ꯉꯁꯥꯏꯈꯩ ꯀꯗꯥꯏꯗ ꯆꯠꯂꯨꯒꯦ ꯍꯥ? ꯅꯃꯥꯅ ꯏꯁꯧ ꯂꯥꯡꯕꯗ ꯂꯣꯏꯔꯦ." ꯇꯝꯊꯤꯕꯅ "ꯕꯥꯕꯥ, ꯌꯨꯝꯗ ꯊꯕꯛ ꯂꯩꯇꯦꯅ ꯃꯤ ꯈꯔ ꯐꯨꯅꯔꯨꯕꯅꯤ." "ꯍꯥ, ꯅꯪꯕꯨ ꯃꯤ ꯐꯨꯅꯔꯨꯏꯅꯦꯕ? ꯑꯗꯨꯗꯤ ꯃꯤꯅ ꯀꯌꯥꯝ ꯐꯨꯕꯤꯔꯛꯂꯕ ꯅꯪꯗꯤ?" "ꯀꯔꯤꯅꯣ ꯄꯥꯕ? ꯑꯩꯅꯅꯦ ꯐꯨꯔꯝꯂꯤꯕꯁꯦ. ꯑꯩꯅ ꯃꯌꯥꯒ ꯂꯣꯏꯅ ꯊꯨꯗꯦꯛꯂꯝꯂꯕꯅꯤ." "ꯑꯁꯦꯡꯕꯔꯅꯦꯍꯦ ꯅꯪꯅ ꯍꯥꯏꯔꯤꯁꯤꯕꯨ ꯏꯕꯨꯡꯉꯣ?" "ꯄꯥꯕꯗ ꯑꯩꯅ ꯐꯥꯒꯤ ꯑꯃꯨꯛ ꯇꯧꯈꯤꯗ꯭ꯔꯣ? ꯑꯁꯦꯡꯕꯅꯦ ꯑꯩꯅ ꯍꯥꯏꯔꯤꯁꯦ. ꯊꯥꯖꯗ꯭ꯔꯒ ꯑꯩꯒꯤ ꯈꯨꯠꯇ ꯇꯩꯔꯤꯕ ꯏꯁꯦ ꯌꯦꯡꯉꯨ. ꯃꯁꯦ ꯅꯆꯥꯒꯤ ꯏ ꯅꯠꯇꯦ, ꯃꯣꯏꯒꯤ ꯏ ꯉꯥꯛꯇꯅꯤ." ꯃꯃꯥꯅ "ꯇꯧꯔꯤꯁꯦ ꯌꯦꯡꯉꯣ. ꯃꯣꯏ ꯃꯄꯥ ꯃꯆꯥꯁꯤꯗꯤ ꯀꯨꯏꯔꯒ ꯏꯄꯣꯝꯒꯤ ꯃꯤꯕꯨ ꯃꯥꯟꯁꯤꯜꯂꯛꯑꯦ." "ꯀꯔꯥꯏꯅꯣꯅꯦ ꯅꯪꯅ ꯏ ꯍꯥꯏꯔꯤꯁꯤꯕꯣ? ꯑꯩꯗꯤ ꯑꯃꯠꯇꯕꯨ ꯎꯗꯦꯗ." "ꯀꯥꯏꯗ ꯎꯅꯤ? ꯑꯁꯨꯛ ꯌꯥꯝꯕ ꯀꯟꯖꯥꯁꯦ ꯄꯥꯕ ꯅꯊꯟꯇꯅ ꯂꯣꯏꯅ ꯊꯛꯂꯒ? ꯑꯗꯨꯗꯤ ꯇꯔꯪ ꯃꯔꯪ ꯆꯠꯂꯝꯃꯅꯤ. ꯑꯗꯨꯅ ꯎꯗ꯭ꯔꯤꯕꯅꯤ." "ꯍꯥꯏ, ꯆꯤꯡꯗ ꯉꯥꯏꯔꯤꯍꯦ ꯅꯪꯁꯨ. ꯑꯗꯣ ꯏꯆꯥꯅ ꯐꯨꯔꯝꯂꯤꯕ ꯃꯤꯗꯣ ꯀꯅꯥꯅꯣ? ꯀꯗꯥꯏꯗꯒꯤꯅꯣ? ꯀꯔꯤ ꯃꯔꯝꯒꯤ ꯐꯨꯔꯝꯂꯤꯕꯅꯣꯕ?" "ꯕꯥꯕꯥ, ꯃꯁꯛꯀꯗꯤ ꯈꯪꯗꯦ. ꯃꯁꯥ ꯃꯎꯗꯤ ꯌꯥꯝ ꯐꯩ. ꯃꯣꯏ ꯑꯍꯨꯝꯅꯤ. ꯃꯣꯏ ꯑꯍꯨꯝꯅ ꯑꯩꯉꯣꯟꯗ ꯒꯟꯖꯥ ꯌꯥꯝꯅ ꯊꯛꯄ ꯍꯥꯄꯨ ꯆꯨꯕ ꯃꯥꯟꯕ
ꯁꯣꯟꯖꯨꯅꯕ ꯑꯍꯟ ꯑꯃ ꯂꯩꯕꯗꯨꯒꯤ ꯌꯨꯝ ꯈꯪꯕ꯭ꯔꯩ? ꯑꯗꯨꯗꯗꯤ ꯃꯣꯏꯅ ꯍꯪꯂꯤꯕ ꯃꯤꯁꯦ ꯑꯩꯈꯣꯏꯒꯤ ꯄꯥꯕ ꯁꯣꯏꯗꯅ ꯑꯣꯏꯔꯝꯒꯅꯤ꯫ ꯃꯣꯏꯁꯦ ꯑꯩꯉꯣꯟꯗ ꯀꯔꯦꯝꯅꯕꯅꯤꯅ ꯑꯩꯒꯤ ꯃꯆꯤꯡ ꯑꯃꯨꯕꯤꯗꯣ ꯂꯥꯛꯇꯅ ꯄꯣꯞ ꯄꯣꯞ ꯂꯥꯎꯅ ꯊꯣꯝꯗꯠꯄꯅꯤꯗꯅ꯫ ꯑꯗꯩ ꯃꯣꯏꯁꯤꯡꯗꯣ ꯀꯣꯏꯆꯦꯟ ꯆꯦꯜꯂꯤ꯫ ꯑꯗꯨ ꯐꯥꯎꯕ ꯑꯩꯅ ꯇꯥꯅ ꯄꯪꯐꯨꯗ ꯐꯨꯕꯅꯤ ꯄꯥꯕ꯫ ꯅꯪꯗꯤ ꯑꯗꯨꯛ ꯊꯤꯅ ꯃꯣꯏ ꯑꯍꯨꯝꯗꯨꯗꯤ ꯀꯔꯤꯒꯤ ꯐꯨꯕꯤꯔꯤꯕ? ꯀꯔꯤꯒꯤ ꯐꯨꯔꯣꯏꯗꯣꯏꯅꯣ ꯄꯥꯕ? ꯃꯣꯏꯅ ꯍꯥꯄꯨ ꯆꯨꯕ ꯁꯣꯟꯖꯨꯅꯕ ꯍꯥꯏꯔꯤꯗꯣ ꯄꯥꯕꯗꯅꯤꯅꯦ꯫ ꯅꯠꯇꯦ, ꯑꯩꯉꯣꯟꯗ ꯁꯨꯡꯅꯠ ꯅꯠꯇꯦ ꯃꯣꯏꯅ ꯍꯥꯏꯔꯤꯗꯣ꯫ ꯃꯥꯅꯤꯅꯦ ꯄꯥꯕ, ꯑꯗꯨꯗꯤ ꯀꯅꯥꯗ ꯍꯥꯏꯗꯧꯔꯤꯒꯦ? ꯍꯥꯄꯨ ꯆꯨꯕ ꯁꯣꯟꯖꯨꯅꯕꯗꯨꯗꯤ꯫ ꯑꯩꯉꯣꯟꯗ ꯅꯠꯇꯦꯅꯦ ꯏꯕꯨꯡꯉꯣ ꯃꯣꯏꯅ ꯍꯥꯏꯔꯤꯗꯣ꯫ ꯑꯗꯨꯗꯤ ꯀꯅꯥꯗ ꯍꯥꯏꯗꯧꯔꯤꯕ? ꯃꯅꯤꯡ ꯂꯩꯀꯥꯏꯒꯤ ꯍꯥꯄꯨ ꯆꯨꯕ ꯁꯣꯟꯖꯨꯅꯕ ꯑꯍꯟ ꯑꯃ ꯂꯩꯕꯗꯣ ꯑꯗꯨ ꯑꯣꯏꯔꯝꯒꯅꯤ꯫ ꯅꯄꯥꯗꯤ ꯈꯔ ꯁꯣꯟꯕꯩ ꯋꯥꯅꯤ, ꯍꯥꯄꯨꯗꯤ ꯆꯨꯗꯦ꯫ ꯃꯣꯏ ꯑꯍꯨꯝꯗꯨꯅꯗꯤ ꯀꯟꯖꯥꯁꯨ ꯌꯥꯝꯅ ꯊꯛꯄ, ꯍꯧꯖꯤꯛꯀꯤ ꯑꯍꯟꯗꯨ ꯀꯟꯖꯥꯁꯨ ꯌꯥꯝ ꯊꯛꯄꯅꯤ꯫ ꯑꯗꯨꯗꯤ ꯄꯥꯕ ꯑꯣꯏꯔꯝꯂꯔꯣꯏꯗ꯫ ꯑꯗꯨꯅꯦ ꯑꯩꯅ ꯍꯥꯏꯔꯤꯁꯦ, ꯑꯩ ꯅꯠꯇꯦꯅ꯫ ꯑꯗꯨꯗꯤ ꯄꯥꯕ ꯑꯩ ꯏꯔꯨ ꯑꯝꯇ ꯂꯨꯔꯨꯒꯦꯍꯦ꯫ ꯈꯨꯠꯁꯦ ꯃꯤ ꯐꯨꯔꯨꯕꯒꯤ ꯏ ꯉꯥꯛꯇ ꯉꯥꯏꯔꯦꯕ꯫ ꯍꯣꯏ ꯍꯣꯏ, ꯁꯦꯡꯅ ꯂꯨꯀꯣ, ꯃꯍꯤꯛ ꯄꯛꯅꯤ꯫ ꯑꯩꯒꯤ ꯏꯆꯥꯁꯤ ꯍꯥꯟꯅ ꯁꯣꯜꯂꯝꯃꯁꯨ ꯍꯧꯖꯤꯛꯇꯤ ꯀꯜꯂꯦꯍꯦ꯫ ꯑꯩꯅ ꯅꯤꯡꯕ ꯊꯨꯡꯂꯦ꯫ ꯑꯗꯨꯅ ꯑꯩꯁꯨ ꯁꯛ ꯅꯨꯡꯁꯤꯗꯕ ꯃꯤꯁꯤꯡꯗ ꯈꯣꯟ ꯆꯥꯎꯅ ꯋꯥ ꯉꯥꯡꯕ ꯌꯥꯔꯅꯤ꯫ ꯄꯥꯕꯁꯦ ꯉꯁꯤꯗꯤ ꯌꯥꯝꯅ ꯍꯔꯥꯎꯕ ꯃꯥꯜꯂꯦꯍꯦ꯫ ꯑꯁꯨꯝꯅ ꯇꯝꯊꯤꯕꯅ ꯃꯄꯥꯕꯨ ꯑꯣꯏꯗꯕ ꯋꯥ ꯍꯥꯏꯗꯨꯅ ꯍꯔꯥꯎ ꯍꯔꯥꯎ ꯊꯝꯕꯤꯕꯅ ꯆꯍꯤ ꯈꯔ ꯍꯧꯈ꯭ꯔꯦ꯫ ꯇꯝꯊꯤꯕꯁꯨ ꯄꯥꯈꯪ ꯃꯄꯨꯡ ꯐꯥꯔꯤ꯫ ꯑꯗꯨꯕꯨ ꯇꯝꯊꯤꯕꯗꯤ ꯍꯧꯖꯤꯛ ꯑꯋꯥꯕ ꯑꯃ ꯍꯥꯏꯕꯗꯨ ꯑꯣꯏꯔꯝꯃꯤ꯫ ꯃꯄꯥꯅ ꯃꯆꯥꯕꯨ ꯀꯜꯂꯤ ꯀꯤꯕ ꯈꯪꯗꯦ, ꯃꯊꯧꯅꯥ ꯂꯩ ꯍꯥꯏꯅ ꯃꯤ ꯈꯨꯗꯤꯡꯒꯤ ꯇꯝꯕ ꯋꯥꯔꯤ ꯁꯥꯕꯗꯨꯅ ꯇꯝꯊꯤꯕꯁꯨ ꯃꯤꯌꯥꯝꯃꯥꯡꯗ ꯑꯀꯟꯕ ꯃꯥꯟꯅꯅꯕ ꯍꯣꯠꯅꯕꯗ ꯌꯥꯝꯅ ꯋꯥꯔꯝꯃꯤ꯫ ꯃꯃꯥꯅ, ꯏꯕꯨꯡꯉꯣ ꯇꯝꯊꯤꯕ ꯀꯩꯗꯧꯔꯦ? ꯃꯅꯤꯡꯁꯤꯗ ꯎꯪꯗꯨꯅ ꯂꯩꯔꯤꯕꯗꯤ? ꯏꯃꯥ, ꯃꯊꯥ ꯌꯥꯝꯅ ꯁꯥꯏꯗ, ꯑꯗꯨꯅ ꯎꯪꯂꯤꯕꯅꯤ꯫ ꯑꯗꯣ ꯀꯩꯗꯧꯔꯒꯦ ꯍꯥꯏꯕ? ꯅꯠꯇ꯭ꯔꯒ ꯅꯪꯕꯨ ꯅꯨꯄꯤꯒ ꯊꯤꯅꯤꯡꯂꯕꯅꯦꯍꯦ? ꯑꯦ ꯏꯃꯥ, ꯅꯨꯄꯤꯗꯤ ꯁꯨꯡꯊꯤ ꯊꯤꯔꯣꯏꯍꯦ꯫ ꯄꯥꯕꯒ ꯏꯃꯥꯒ ꯎꯕꯗ ꯈꯤꯔꯦ ꯅꯆꯥ꯫ ꯑꯗꯨꯗꯤ ꯀꯔꯤꯒꯤ ꯎꯡꯂꯤꯅꯣ ꯍꯥꯏꯕꯅꯤꯅꯦꯍꯦ ꯅꯪꯕꯣ? ꯏꯃꯥ, ꯑꯩꯈꯣꯏ ꯄꯥꯕꯅ ꯑꯩꯁꯦ ꯈꯨꯟꯒꯤ ꯃꯨꯛꯅꯥ ꯁꯥꯟꯅꯕꯗ ꯌꯥꯎꯍꯟꯅꯤꯅ ꯍꯥꯏꯖꯤꯜꯂꯨꯔ ꯃꯥꯜꯂꯦ, ꯑꯗꯨꯒꯤꯅꯤ ꯑꯩꯅ ꯎꯡꯂꯤꯁꯦ꯫ ꯑꯗꯨꯕꯨ ꯌꯥꯎ ꯀꯩꯅꯣ, ꯆꯍꯤ ꯈꯨꯗꯤꯡꯒꯤ ꯃꯤ ꯃꯌꯥꯝ ꯑꯃ ꯌꯥꯎꯅꯔꯤꯁꯤꯗꯤ꯫ ꯏꯃꯥ, ꯌꯥꯎꯕ ꯍꯥꯏꯗꯨꯗꯤ ꯑꯔꯥꯏꯕꯅꯤ꯫ ꯅꯆꯥꯁꯦ ꯌꯥꯝꯅ ꯁꯣꯜꯂꯤ ꯍꯥꯏꯕ ꯏꯃꯥꯗꯤ ꯈꯪꯂꯤꯕ ꯅꯠꯇ꯭ꯔꯥ? ꯃꯨꯛꯅꯥꯗꯣ ꯌꯥꯎꯔꯨꯔꯒ ꯑꯩꯗꯤ ꯍꯦꯛ ꯍꯧꯕꯒ ꯃꯤꯅ ꯍꯨꯟꯈ꯭ꯔꯅꯤ꯫ ꯃꯗꯨ ꯎꯕꯗ ꯄꯥꯕꯒꯤ ꯊꯃꯣꯏ ꯀꯥꯏꯒꯗꯕ, ꯃꯤꯌꯥꯝꯃꯥꯡꯗ ꯏꯆꯥ ꯀꯜꯂꯤꯅ ꯂꯥꯎꯖꯔꯤꯕ ꯄꯥꯕꯅ ꯏꯀꯥꯏꯒꯗꯕꯗꯣ, ꯑꯗꯨꯏ ꯋꯥꯅꯤ ꯏꯃꯥ꯫ ꯏꯕꯨꯡꯉꯣ, ꯅꯪꯕꯨ ꯅꯄꯥꯗ ꯀꯌꯥꯝ ꯀꯨꯏꯅ ꯃꯤꯅꯝꯒꯦ ꯍꯥꯏꯔꯤꯕꯅꯣ? ꯅꯣꯡꯃ ꯅꯠꯇ꯭ꯔꯒ ꯅꯣꯡꯃꯗꯤ ꯁꯣꯏꯗꯅ ꯈꯪꯂꯛꯀꯅꯤ꯫ ꯃꯗꯨꯀꯥꯟꯗ ꯅꯪꯕꯨ ꯅꯄꯥꯒꯤ ꯃꯥꯡꯗ ꯂꯦꯞꯄ ꯉꯝꯗꯧꯔꯤꯕꯔꯥ? ꯑꯗꯨꯒ ꯅꯄꯥꯅ ꯈꯪꯂꯛꯄ ꯃꯤꯀꯨꯞ ꯑꯗꯨꯗ ꯅꯄꯥꯁꯦ ꯍꯤꯡꯒꯅꯤ ꯍꯥꯏꯅ ꯈꯟꯕ꯭ꯔꯥ? ꯑꯗꯨꯗꯤ ꯏꯃꯥ, ꯑꯩ ꯀꯩꯗꯧ ꯍꯥꯏꯕꯅꯣ ꯍꯧꯖꯤꯛ? ꯅꯄꯥꯗ ꯁꯦꯡꯅ ꯂꯣꯏꯅ ꯍꯥꯏꯗꯣꯛꯈꯣ꯫ ꯅꯪꯅ ꯉꯁꯤ ꯐꯥꯎꯕꯗ ꯅꯄꯥꯗ ꯑꯀꯟꯕ ꯁꯥꯗꯨꯅ ꯍꯥꯏꯈꯤꯕ ꯑꯣꯏꯗꯕ ꯋꯥ ꯃꯌꯥꯝꯗꯣ꯫ ꯑꯩꯅ ꯑꯗꯨ ꯃꯌꯥꯝꯗꯣ ꯍꯥꯏꯔꯒꯅ ꯄꯥꯕꯅ ꯍꯔꯥꯎꯖꯔꯤꯕ ꯃꯤꯅꯣꯛꯁꯤꯡꯗꯨꯗꯤ ꯂꯣꯏꯅ ꯃꯥꯡꯈꯤꯔꯣꯏꯗ꯭ꯔꯅꯦ ꯏꯃꯥ? ꯃꯥꯡꯖꯁꯅꯨ, ꯑꯗꯨꯕꯨ ꯑꯁꯦꯡꯕ ꯑꯆꯨꯝꯕ ꯑꯃꯒꯤ ꯃꯈꯥꯗ ꯃꯄꯥꯁꯨ ꯅꯪꯁꯨ ꯋꯥꯈꯜ ꯊꯃꯣꯏ ꯌꯥꯡꯅ ꯍꯤꯡꯃꯤꯟꯅꯕꯗꯤ ꯉꯝꯅꯤꯗꯅ꯫ ꯏꯃꯥꯅ ꯍꯥꯏꯔꯤꯗꯨꯅ ꯆꯨꯝꯂꯅꯤ ꯏꯃꯥ꯫ ꯑꯩ ꯉꯁꯤꯗꯤ ꯏꯄꯥꯗ ꯑꯁꯦꯡꯕ ꯋꯥ ꯂꯣꯏꯅ ꯍꯥꯏꯔꯒꯦ꯫ ꯑꯗꯨꯅꯤꯗꯅ ꯏꯆꯥꯁꯤꯗꯤ꯫ ꯇꯝꯊꯤꯕꯅ ꯃꯄꯥꯗ ꯑꯁꯦꯡꯕ ꯋꯥ ꯄꯨꯝꯕ ꯍꯥꯏꯔꯒꯦ ꯈꯟꯅ ꯃꯄꯥꯕꯨ ꯊꯤꯔꯛꯄꯗ ꯃꯄꯥꯗꯨ ꯈꯨꯟꯒꯤ ꯃꯨꯛꯅꯥ ꯁꯥꯟꯅꯐꯝ ꯂꯝꯄꯥꯛꯇ ꯊꯪꯅꯕ ꯈꯨꯟꯒꯤ ꯃꯤ ꯈꯔꯒ ꯈꯠꯅꯔꯒ ꯂꯩꯔꯝꯃꯤ꯫ ꯍꯌꯦꯡ ꯑꯩꯒꯤ ꯏꯆꯥꯅ ꯅꯪꯒꯤ ꯅꯆꯥꯗꯣ ꯍꯨꯜꯂꯒ ꯂꯩꯃꯥꯏꯗ ꯗꯝ ꯂꯥꯎꯅ ꯊꯥꯗꯕ ꯀꯥꯟꯗ ꯑꯩ ꯀꯅꯥꯅꯣ ꯍꯥꯏꯕ ꯅꯣꯏ ꯈꯪꯂꯛꯀꯅꯤ꯫ ꯍꯦ, ꯃꯤ ꯎꯁꯤꯠꯇꯕ ꯁꯥꯔꯗꯅ꯫ ꯑꯩ ꯁꯣꯜꯂꯁꯨ ꯑꯩꯒꯤ ꯏꯆꯥꯅꯨꯄꯥꯗꯨꯗꯤ ꯃꯤ ꯊꯣꯡꯂꯒ ꯆꯥꯒꯦꯅ ꯂꯩꯔꯤꯕ ꯑꯐꯥꯎꯕ ꯏꯆꯥꯅꯤꯅꯦ, ꯈꯪꯂꯕꯣ? ꯑꯣ ꯇꯥꯅꯤꯡꯗꯤꯌꯦ, ꯁꯣꯟꯖꯨꯅꯕꯣ, ꯅꯪꯅ ꯄꯣꯛꯄ ꯅꯆꯥꯅꯕꯨ ꯀꯌꯥꯝ ꯀꯟꯗꯣꯏꯅꯣ? ꯍꯌꯦꯡ ꯅꯆꯥꯅ ꯃꯈ꯭ꯋꯥꯡ ꯇꯦꯛꯄꯗꯣ, ꯑꯗꯨꯝ ꯀꯥꯟꯗ
ꯅꯪꯅ ꯍꯧꯖꯤꯛ ꯄꯣꯡꯂꯤꯕ ꯅꯈꯧꯗꯣ ꯑꯗꯨꯝ ꯄꯣꯡꯉꯨꯀꯣ ꯁꯣꯟꯖꯨ. ꯀꯤꯔꯕꯣ ꯆꯠꯈ꯭ꯔꯤꯗꯨꯕꯣ? ꯅꯔꯤꯜ ꯂꯩꯔꯗꯤ ꯂꯥꯛꯈꯣꯅꯦ ꯃꯤꯠꯀꯤ ꯊꯤ. ꯀꯤꯗꯅ ꯆꯦꯟꯈ꯭ꯔꯦꯅꯦ. ꯇꯝꯊꯤꯕꯅ ꯑꯣ ꯑꯩ ꯂꯣꯏꯔꯦꯗꯅ. ꯁꯤꯗꯕꯨ ꯑꯩꯅ ꯑꯩꯒꯤ ꯏꯄꯥꯗ ꯑꯆꯨꯝꯕ ꯑꯁꯦꯡꯕꯁꯤꯡꯁꯦ ꯀꯃꯥꯏꯅ ꯍꯥꯏꯗꯣꯏꯅꯣꯕ? ꯍꯌꯦꯡꯗꯤ ꯈꯪꯅꯤꯗꯅ ꯑꯁꯣꯟꯕ ꯑꯩꯅ ꯄꯣꯛꯄ ꯏꯆꯥꯁꯦ ꯀꯌꯥꯝ ꯀꯜꯂꯤ ꯍꯥꯏꯕꯗꯣ. ꯏꯆꯥ ꯇꯝꯊꯤꯕ, ꯅꯪꯗꯤ ꯁꯤꯗ ꯀꯩꯗꯧ ꯂꯥꯛꯏꯅꯣ? ꯏꯄꯥꯅ ꯍꯌꯦꯡꯒꯤ ꯅꯁꯥꯗꯣ ꯁꯦꯝ ꯁꯥꯗꯨꯅ ꯊꯝꯃꯨ ꯍꯥꯏꯔꯒ. ꯄꯥꯕ ꯎꯗꯕꯗꯨꯗ ꯅꯆꯥꯁꯦ ꯄꯣꯊꯥꯐꯝ ꯈꯪꯗ꯭ꯔꯕ, ꯑꯗꯨꯒꯤ ꯄꯥꯕ ꯊꯤꯔꯛꯄꯅꯤꯗ. ꯃꯄꯥ ꯍꯥꯏꯁꯦ ꯅꯨꯡꯁꯨ ꯅꯨꯡꯁꯤꯔꯤꯕ ꯃꯥꯜꯂꯤꯅꯦ. ꯂꯥꯛꯑꯣ ꯂꯥꯛꯑꯣ ꯌꯨꯝꯗ ꯆꯪꯉꯁꯤ. ꯑꯗꯣ ꯑꯩꯅ ꯊꯅꯝꯕ ꯂꯐꯣꯏ ꯂꯐꯥꯡꯁꯤꯡꯗꯣ ꯀꯌꯥꯝ ꯆꯥꯔꯕ? ꯍꯧꯖꯤꯛ ꯂꯐꯥꯡ 3 ꯆꯥꯈ꯭ꯔꯦ ꯄꯥꯕ. ꯂꯩꯍꯧꯔꯤꯕ ꯂꯐꯥꯡ 6ꯇꯨꯗꯤ ꯑꯌꯨꯛꯇ ꯆꯥꯔꯒꯦ. ꯑꯗꯨꯅꯤꯗꯅ ꯂꯣꯏꯅ ꯆꯥꯊꯣꯛꯎ. ꯏꯄꯥ ꯄꯨꯔꯛꯀꯦ. ꯑꯗꯨꯒꯅꯦ ꯍꯌꯦꯡꯗꯤ ꯏꯆꯥꯒꯤ ꯁꯪꯒꯣꯝ ꯄꯨꯟ ꯑꯃ ꯂꯧꯒꯦꯅ ꯍꯥꯏꯅꯔꯝꯂꯕꯅꯤ. ꯍꯣꯏ ꯄꯥꯕ. ꯁꯣꯝꯗꯅ ꯑꯩꯅ ꯂꯐꯣꯏ 2 ꯐꯥꯅ ꯆꯥꯕ ꯉꯝꯗ꯭ꯔꯦ, ꯑꯗꯨꯒ ꯂꯐꯥꯡ 3 ꯆꯥꯈ꯭ꯔꯦ ꯀꯥꯏꯅ. ꯍꯌꯦꯡꯗꯤ ꯑꯩ ꯐꯖꯗꯧꯔꯦ. ꯑꯩ ꯀꯩꯅꯣꯃꯗꯤ ꯈꯜꯍꯧꯗꯕ ꯌꯥꯗꯦꯕꯣ. ꯅꯠꯇ꯭ꯔꯗꯤ ꯑꯩ ꯍꯌꯦꯡ ꯄꯣꯔꯒ ꯄꯨꯟꯅꯕ ꯇꯥꯔꯦ. ꯇꯝꯊꯤꯕ ꯍꯌꯦꯡ ꯃꯨꯛꯅꯥꯒꯤ ꯈꯟꯕꯗ ꯅꯨꯃꯤꯗꯥꯡ ꯇꯨꯝꯕ ꯌꯥꯔꯝꯗꯦ. ꯑꯗꯨꯅ ꯑꯃꯨꯛ ꯆꯦꯞꯄꯤ, ꯑꯃꯨꯛ ꯎꯞꯄꯤ, ꯑꯃꯨꯛ ꯂꯣꯡꯉꯤ ꯇꯧꯗꯨꯅ ꯂꯩꯔꯝꯃꯦ. ꯅꯣꯡꯁꯦ ꯉꯥꯜꯂꯛꯇꯕꯤ ꯅꯨꯃꯤꯗꯥꯡ ꯑꯣꯏꯔꯒ ꯑꯗꯨꯝ ꯂꯩꯔꯗꯤ ꯐꯅꯤꯗ. ꯑꯩꯒꯤ ꯏꯆꯥ ꯇꯝꯊꯤꯕꯁꯤꯕꯨ ꯇꯨꯝꯗ꯭ꯔꯤꯕ ꯖꯥꯠꯂꯅꯦ? ꯏꯕꯨꯡꯉꯣ, ꯅꯪꯕꯨ ꯀꯩꯗꯧꯔꯒꯦ? ꯑꯗꯨꯛ ꯌꯥꯝ ꯂꯦꯡꯉꯤꯗꯨꯕꯣ? ꯐꯃꯨꯡꯗꯣ ꯇꯦꯛꯄ ꯇꯥꯔꯤꯅꯦ. ꯄꯥꯕꯥ, ꯍꯌꯦꯡ ꯃꯨꯛꯅꯥꯒꯤ ꯂꯧꯁꯤꯡ ꯄꯨꯊꯣꯛꯑꯝꯕꯅꯤꯗ, ꯑꯗꯨꯅ ꯇꯨꯝꯕ ꯌꯥꯗ꯭ꯔꯦ. ꯅꯣꯡꯁꯦ ꯈꯔ ꯊꯨꯅ ꯉꯥꯜꯂꯗꯤ ꯐꯗꯧꯅꯤ ꯄꯥꯕ. ꯂꯝꯄꯥꯛꯇ ꯉꯟꯅ ꯊꯣꯛꯂꯒ ꯉꯥꯏꯔꯨꯔꯒꯦ ꯇꯧꯕꯅꯤ. ꯑꯩꯒꯤ ꯏꯆꯥꯇꯅꯤ. ꯅꯣꯡꯕꯨꯗꯤ ꯉꯥꯜꯂꯛꯑꯅꯤꯗ, ꯉꯥꯏꯉꯝꯗꯕ ꯇꯧꯒꯅꯨ. ꯃꯃꯥ, ꯅꯪ ꯍꯧꯒꯠꯄ ꯌꯥꯔꯦ. ꯅꯆꯥꯅꯨꯄꯥꯒꯤ ꯏꯁꯤꯡ ꯑꯁꯥꯕ ꯈꯔ ꯂꯨꯝꯅꯕ ꯇꯧꯁꯤ. ꯑꯩꯁꯨ ꯁꯪꯒꯣꯝ ꯄꯨꯟ ꯑꯃ ꯂꯧꯔꯨꯒꯗꯕꯅꯤ ꯏꯆꯥꯅ ꯊꯛꯅꯕ. ꯇꯥꯕ꯭ꯔꯣ ꯃꯃꯥ? ꯀꯔꯤꯅꯣ ꯅꯣꯏ ꯅꯄꯥ ꯅꯆꯥꯅ ꯈꯜꯂꯤꯁꯤꯕꯣ? ꯅꯣꯡ ꯉꯥꯟꯗꯧꯕ ꯌꯥꯝꯅ ꯋꯥꯠꯂꯤꯌꯦ. ꯑꯍꯤꯡ ꯑꯣꯏꯗ꯭ꯔꯤꯌꯦ. ꯇꯨꯝꯈꯨꯋꯣ. ꯍꯥꯏ, ꯅꯣꯡ ꯉꯥꯜꯂꯕꯒꯨꯝꯕꯅꯤꯅꯦ. ꯀꯨꯏꯔꯦꯅꯦ ꯑꯩꯅ ꯇꯨꯝꯂꯛꯏꯁꯦ. ꯏꯕꯨꯡꯉꯣ, ꯅꯪꯕꯨ ꯑꯩꯅ ꯅꯄꯥꯗ ꯑꯁꯦꯡꯕ ꯋꯥꯁꯤꯡꯗꯣ ꯂꯣꯏꯅ ꯍꯥꯏꯈꯣ ꯍꯥꯏꯕꯗꯣ ꯍꯥꯏꯗ꯭ꯔꯕꯣ? ꯏꯃꯥ, ꯍꯥꯏꯒꯦꯅ ꯇꯧꯕꯒ ꯄꯥꯕꯒꯤ ꯑꯣꯏꯔꯝꯂꯤꯕ ꯐꯤꯕꯝꯗꯨꯗ ꯑꯗꯨꯝ ꯇꯣꯛꯑꯦꯗ. ꯀꯔꯤꯅꯣ ꯅꯣꯏ ꯑꯅꯤꯅ ꯍꯥꯏꯅꯔꯤꯕ ꯋꯥꯁꯤꯡꯗꯨꯕꯨ ꯀꯔꯤ ꯋꯥꯅꯣꯕ? ꯑꯣ, ꯅꯆꯥꯅꯨꯄꯥꯁꯦ ꯍꯌꯦꯡꯒꯤ ꯃꯨꯛꯅꯥꯗꯣ. ꯄꯥꯕꯥ, ꯍꯌꯦꯡꯒꯤ ꯃꯨꯛꯅꯥꯁꯦ ꯑꯩ ꯀꯌꯥꯝ ꯀꯜꯂꯤ ꯍꯥꯏꯕꯗꯣ ꯃꯤꯌꯥꯝ ꯄꯨꯝꯕꯅ ꯈꯪꯅꯒꯗꯕ ꯅꯨꯃꯤꯠꯅꯤꯅ ꯍꯥꯏꯒꯦ ꯇꯧꯔꯝꯕꯅꯤꯗ. ꯑꯗꯨꯅ ꯏꯃꯥꯁꯨ ꯇꯨꯝꯃꯣ, ꯄꯥꯕꯁꯨ ꯇꯨꯝꯃꯣ. ꯅꯠꯇ꯭ꯔ ꯋꯥꯈꯜ ꯉꯥꯏꯍꯥꯛꯇ ꯇꯧꯒꯦ. ꯑꯗꯨꯒꯤ ꯑꯣꯏꯔꯦ. ꯍꯣꯏ, ꯇꯨꯝꯂꯦꯀꯣ ꯅꯄꯥ. ꯍꯌꯦꯡꯗꯤ ꯂꯣꯏꯅ ꯁꯤꯠ ꯅꯥꯟꯅ ꯈꯪꯅꯔꯅꯤ ꯑꯩꯒꯤ ꯏꯆꯥꯒꯤ ꯀꯟꯕꯁꯦ. ꯇꯝꯊꯤꯕꯅ ꯃꯊꯥ ꯁꯥꯏꯕꯣ ꯁꯤꯗꯤ? ꯍꯣꯏꯗ, ꯆꯦꯟꯕ ꯌꯥꯔꯣꯏꯗꯕ ꯊꯕꯛ ꯑꯁꯤꯒꯤ ꯍꯧꯖꯤꯛꯇꯒꯤ ꯍꯧꯅ ꯋꯥꯅ ꯂꯩꯒꯗ꯭ꯔꯗ. ꯍꯌꯦꯡ ꯊꯣꯛꯑꯕ ꯑꯃ ꯃꯔꯥꯏꯂꯥꯛꯆꯔꯁꯅꯤ. ꯑꯗꯨꯅ ꯇꯨꯝꯂꯒꯦꯗ. ꯉꯥꯏꯍꯥꯛ ꯂꯩꯔꯒ ꯅꯣꯡꯉꯥꯜꯂꯛꯂꯦ. ꯃꯄꯥꯗꯤ ꯅꯣꯡꯉꯥꯟꯕꯒ ꯃꯥꯡꯒꯣꯟꯗ ꯐꯝꯗꯨꯅ ꯑꯍꯟ ꯑꯃꯒ ꯒꯟꯖꯥ ꯐꯖꯅ ꯊꯛꯂꯤ. ꯃꯃꯥꯅ ꯊꯕꯛ ꯏꯟꯈꯥꯡ ꯂꯣꯏꯁꯤꯟꯗꯨꯅ ꯆꯥꯛ ꯊꯣꯡꯒꯠꯈ꯭ꯔꯦ. ꯑꯗꯨꯒ ꯇꯝꯊꯤꯕꯗꯤ ꯈꯨꯖꯤꯟ ꯈꯨꯌꯥ ꯃꯁꯝ ꯃꯅꯥ ꯀꯛꯇꯨꯅ ꯁꯦꯝ ꯁꯥꯈ꯭ꯔꯦ. ꯉꯥꯏꯍꯥꯛ ꯂꯩꯔꯒ ꯈꯨꯟꯒꯤ ꯂꯝꯄꯥꯛ ꯁꯪꯂꯦꯟꯗ ꯃꯨꯛꯅꯥ ꯍꯧꯗꯨꯅ ꯃꯄꯥꯒ ꯇꯝꯊꯤꯕꯒ ꯊꯣꯛꯂꯛꯂꯝꯃꯦ. ꯏꯕꯨꯡꯉꯣ, ꯌꯥꯝꯅ ꯀꯨꯏꯒꯨꯝꯁꯦ. ꯏꯄꯥ ꯊꯕꯛ ꯌꯥꯝꯅ ꯂꯩ. ꯐꯠ ꯂꯥꯎꯅ ꯍꯨꯜꯂꯒ ꯊꯥꯗꯔꯝꯃꯣ. ꯑꯗꯣ ꯅꯪꯕꯨ ꯁꯪꯒꯣꯝ ꯂꯐꯣꯏꯗꯤ ꯐꯖꯅ ꯆꯥꯔꯛꯑꯦꯀꯣ? ꯀꯨꯏꯔꯣꯏ ꯄꯥꯕ. ꯐꯠ ꯂꯥꯎꯅ ꯂꯪꯈꯠꯂꯒ ꯗꯝ ꯂꯥꯎꯅ ꯑꯩꯁꯦ ꯃꯥꯅ ꯊꯥꯗꯗꯣꯏꯅꯤ. ꯁꯪꯒꯣꯝꯗꯣ ꯍꯧꯗꯣꯡꯗ ꯄꯤꯊꯛꯈ꯭ꯔꯦ. ꯂꯐꯣꯏꯗꯤ ꯂꯐꯥꯡꯗꯒꯤ ꯑꯃ ꯁꯦꯠꯂꯒ ꯆꯥꯔꯦ. ꯑꯗꯣ ꯄꯥꯕ, ꯑꯩ ꯆꯪꯂꯒꯦ. ꯀꯔꯤꯅꯣ ꯏꯆꯥꯅꯨꯄꯥꯅ ꯍꯧꯖꯤꯛ ꯍꯥꯏꯔꯝꯂꯤꯗꯨꯕꯣ? ꯑꯩꯅ ꯇꯥꯕ ꯑꯣꯟꯅꯩ ꯖꯥꯠꯂꯅꯦ? ꯑꯣꯟꯅꯅ ꯇꯥꯕꯅꯤꯅꯦ ꯑꯩꯁꯨ. ꯀꯟꯖꯥ ꯐꯖꯅ ꯊꯛꯆꯤꯜꯂꯨꯔꯦꯕ.
Tamthibana mukna tawbadagi aigi ming kauthorакꯀꯅꯤ khanbasina henabu kiridune. Moi anigi mukna se loiraga ai kauthoractoi oiramne. Yengliba miyam siga tankheda konthokna karaida laikhragene. Aigi chandupa dubo ada lairene. Mana mi marum sida lairisina kariginone. Aikhoi pabase ai thiri maleni. I karaktana mafam asidagi kana chenkiduni yengu. Kamla kase nikpana yadreda. Ibungo nangi ming kaurene thoone. Ai oira male kauthoise. Si yoradi ai solese. Khangan bayade. Mina bungam khrabasu. Baba nacha kuiroi. Uful tana neramlaga tholaklage. Aigi sa se kayada ngaingamdrinu yengune. Ayaba phau pidringaida amasigi manakta hana sensinge ga tawine. Haudore haure. Masidi kalihe. Sidi kujin sina kana sikeko. Khongbi sina su thingeko. Ayo. Ya, khangbana. Langkhatlaga diklauna thadageko mase. Amase kidana lauri malene. Kamdawi. Napadu ngarang yamna mukhidai. Amaduna tamthibabu yam laina thangatuna laimaida diklauna thadai. Tamthiba gyan mangduna taraga laikre. Aduga nupa amadudi tamthibana khotpagi ina loiramme. Mapadudi walangka ngangkidre tumina laikre. Mi singduna tamthiba sidi nupiga chap manayi. Mana ngamdraga nupi dauna mailamba se khujina loina khotle. Khara amana mapada machanupa mukanba jathiba laitena muklisiga. Mikup phadabida longna haidakre. Ahal amana tamthiba se mihun chonglibra amukti yengune he. Moigi mi kanamta laktabro. La adi tamthiba se amukta punaba tawsine he. Mi amana mapa se chatkrene. Masa se karimata yenglamdana. Masibu ngau chalo. Mapana aigi chanupa se samuni khalubani. Uchi oiramle. Kaine khalubani. Hangoi oiramle. Aigi chani khalubani. Sidi chummale. Ho mama. Ai loire. Ikai khedako. Khulle kai mamangda. Kaidaurage mapanda nupi dongna urau tharauri dubo. Nacha nupado kaisu kalamdrene mama. Aidi khulle kai mamangda si kibana pharine. Aina si thokani se ngahana khanglabani. Nacha nupadubu karaida lehoge. Ada leitum taraga leibagum lehaurabani. Sibra changbra haibasu khangde. Aidi kamhane tawni. Moi mapabu ngaurabro. Nacha nupadubu thanamlaga laidubo. Mapada uidaba ngangba. Aibu miya mamangda ikaiba nanghanbay chadubu. Aini yum asida amuk puraga lakadro. Mga sidagi yum asida laiba yararoidabani. Mama. Taning deda moi mapa. Ichaduna kari maramgi oidaba ngangkibano haibadudi moi mapadi khanglamoine. Kari maramgi. Mama duna mapa duda wari pumaliramme. Mapa munatai sor sang na hole. Mapa na asukkuiba sahise. Mapa aigi ningba thungjanaba. Harau janabani haiduna. Masagi laini pibiriba punsi adubu manghanduna kayada wana hazin punsin magum airamlibano. Oh, aise mapa oibada phattidako. Mama, ai nachanupado lauruge. Ai ngasidagi ichada karimata hairaroi. Aisu aigi hinjariba punsi asida penthoklage. Aina fana solasu ichana fana solasu mingonda kaidraga landraga luritana. Aina pharaba aina matik charabadi akanba mi mayam ama aigidamuk leiba ngaktani. Mama, ai gyan tare. Icha lauruge ko
ꯏꯆꯥ ꯂꯧꯔꯨꯒꯦ꯫ ꯊꯦꯡꯂꯁꯨ ꯊꯦꯡꯅ ꯃꯄꯥ ꯃꯥꯅ ꯏꯆꯥꯒꯤꯗꯃꯛ ꯒ꯭ꯌꯥꯟ ꯇꯥꯔꯛꯄꯁꯦ ꯐꯔꯦꯗꯀꯣ꯫ ꯉꯥꯏꯍꯥꯛ ꯂꯩꯔꯒ ꯃꯃꯥ, ꯃꯃꯥ, ꯇꯥꯕ꯭ꯔꯣ ꯃꯃꯥ? ꯇꯥꯏꯌꯦ ꯇꯥꯏꯌꯦ꯫ ꯀꯩꯅꯣ? ꯃꯣꯏ ꯃꯄꯥꯕꯨ ꯏꯆꯥ ꯅꯨꯄꯥ ꯂꯧꯔꯨꯅꯤ ꯍꯥꯏꯔꯝꯗꯥꯏꯅꯦ꯫ ꯀꯔꯥꯏꯅꯣ ꯏꯆꯥ ꯇꯝꯊꯤꯕꯕꯣ? ꯀꯩꯅꯣ ꯍꯥꯏꯁꯤꯕꯣ? ꯃꯥ ꯌꯨꯝꯗ ꯆꯪꯂꯛꯇꯕ꯭ꯔꯣꯅꯦ? ꯑꯥꯗꯗꯤ ꯂꯩꯍꯧꯗꯦ꯫ ꯃꯣꯏꯅꯗꯤ ꯒ꯭ꯌꯥꯟ ꯇꯥꯗꯨꯅ ꯆꯠꯈ꯭ꯔꯦꯅ ꯍꯥꯏꯍꯧꯋꯤ꯫ ꯆꯪꯂꯛꯇꯤꯌꯦ ꯃꯣꯏ ꯃꯄꯥ꯫ ꯀꯔꯥꯏꯗ ꯆꯠꯈ꯭ꯔꯕꯖꯥꯠꯅꯣꯅꯦ? ꯃꯣꯏ ꯃꯄꯥ ꯂꯥꯎ ꯑꯃꯨꯛꯇ ꯌꯦꯡꯂꯨꯁꯤ꯫ ꯇꯝꯊꯤꯕꯗꯤ ꯃꯥꯅ ꯃꯄꯥꯕꯨ ꯃꯤꯌꯥꯝ ꯃꯃꯥꯡꯗ ꯏꯀꯥꯏꯕ ꯅꯪꯍꯜꯂꯤ, ꯃꯄꯥꯒꯤ ꯃꯪꯂꯥꯟ ꯄꯨꯝꯕ ꯊꯨꯒꯥꯏꯕꯤꯔꯤ, ꯑꯗꯨꯅ ꯌꯨꯝꯗ ꯆꯪꯂꯔꯣꯏ ꯈꯟꯅ ꯃꯐꯝ ꯈꯪꯗꯅ ꯆꯠꯈꯤꯔꯝꯃꯤ꯫ ꯃꯃꯥꯒ ꯃꯄꯥꯒꯅ ꯀꯣꯏꯊꯤ ꯊꯤꯔꯕꯁꯨ ꯃꯆꯥꯅꯨꯄꯥ ꯇꯝꯊꯤꯕꯗꯤ ꯊꯤꯕ ꯐꯪꯈꯤꯗ꯭ꯔꯦ꯫ ꯅꯨꯃꯤꯠ ꯀꯌꯥꯅꯤ ꯍꯧꯈ꯭ꯔꯦ ꯇꯝꯊꯤꯕ ꯃꯌꯥꯡ ꯏꯀꯪ ꯀꯪꯅ ꯃꯐꯝ ꯃꯔꯥꯡ ꯈꯪꯗꯅ ꯄꯪꯆꯠꯇ ꯆꯠꯂꯝꯃꯤ꯫ ꯃꯃꯥꯒ ꯃꯄꯥꯒꯁꯨ ꯃꯆꯥꯒꯤ ꯈꯟꯕꯗ ꯐꯤꯕꯝ ꯌꯥꯝꯅ ꯁꯣꯛꯆꯤꯜꯂꯝꯃꯤ꯫ ꯈꯨꯜ ꯂꯩꯀꯥꯏꯒꯤ ꯃꯤꯈꯩꯗꯤ ꯀꯂꯛ ꯄꯦꯟꯕ ꯀꯔꯦꯝꯅꯕꯤꯕ ꯑꯣꯏꯅ ꯇꯧꯔꯝꯃꯤ꯫ ꯇꯝꯊꯤꯕꯅ ꯀꯔꯥꯏꯗꯅꯣ ꯑꯩꯅ ꯆꯠꯂꯤꯕ ꯂꯝꯕꯤꯁꯤꯕꯣ? ꯑꯗꯨꯒ ꯑꯩꯒꯤ ꯌꯨꯝꯒꯤ ꯂꯝꯕꯤꯗꯨꯅ ꯀꯔꯣꯝꯗꯅꯣ? ꯐꯥꯒꯤꯗꯩ ꯑꯩꯁꯤꯕꯨ ꯃꯐꯝ ꯃꯔꯥꯡ ꯈꯪꯗꯅ ꯃꯥꯡꯗꯣꯏꯖꯥꯠꯂꯣ? ꯉꯔꯥꯡ ꯅꯍꯥꯟ ꯐꯥꯎꯗꯤ ꯃꯤ ꯈꯔ ꯎꯔꯝꯕꯅꯤ, ꯍꯧꯖꯤꯛꯇꯤ ꯑꯃꯠꯇ ꯎꯕ ꯐꯪꯗ꯭ꯔꯤ꯫ ꯁꯨꯃꯥꯏꯅ ꯇꯧꯅꯤ ꯈꯪꯂꯝꯂꯗꯤ ꯌꯨꯝꯗ ꯑꯗꯨꯝ ꯆꯪꯂꯝꯗꯧꯅꯤ꯫ ꯄꯥꯕꯅ ꯁꯥꯎꯔꯁꯨ ꯏꯃꯥꯗꯤ ꯑꯩꯒꯤ ꯃꯔꯝꯗ ꯈꯪꯕꯅꯦꯕ꯫ ꯁꯤꯗꯅꯤꯅꯦ ꯑꯍꯜ ꯂꯃꯟꯅ ꯍꯥꯏꯅꯕꯗꯣ, ꯁꯥꯎꯔꯒ ꯋꯥꯁꯛꯀꯅꯨ, ꯈꯟꯊꯗꯅ ꯊꯕꯛ ꯄꯪꯇꯧ ꯇꯧꯒꯅꯨ, ꯀꯩꯅꯣ ꯌꯥꯝ ꯍꯥꯏꯕꯅꯤꯅꯦ꯫ ꯆꯥꯛ ꯂꯥꯝꯃꯟꯗꯅ ꯂꯣꯏ ꯀꯥꯎꯊꯣꯛꯈ꯭ꯔꯦ꯫ ꯀꯅꯥꯅꯣ ꯃꯝꯂꯀꯥꯟꯁꯤꯗ ꯑꯥꯗ ꯑꯉꯥꯡ ꯑꯃ ꯄꯝꯂꯒ ꯅꯨꯄꯤ ꯑꯃ ꯑꯩ ꯇꯝꯅ ꯂꯥꯛꯏꯁꯤꯅ? ꯏꯕꯣ, ꯅꯆꯜꯁꯦ ꯏꯆꯥꯁꯤꯒ ꯂꯝꯕꯤ ꯂꯝꯍꯥꯡꯅꯔꯤ꯫ ꯌꯥꯔꯒꯗꯤ ꯑꯩꯒꯤ ꯈꯨꯟꯗꯣ ꯀꯔꯣꯝꯗꯅꯣ ꯊꯤꯔꯒ ꯑꯃꯨꯛꯇ ꯊꯤꯟꯕꯤꯌꯨꯕ꯫ ꯑꯩ ꯏꯁꯥꯃꯛ ꯂꯝꯕꯤ ꯂꯝꯍꯥꯡꯅꯗꯅ ꯂꯩꯔꯤꯉꯩꯁꯤꯗ ꯃꯥꯒꯤ ꯈꯨꯟꯗꯣ ꯊꯤꯔꯒ ꯊꯤꯟꯕꯤꯌꯨ ꯍꯥꯏꯔꯤꯁꯤꯕꯨ? ꯁꯤꯗ ꯀꯔꯤꯅꯣꯕ ꯑꯩꯅ ꯍꯥꯏꯗꯣꯏꯁꯦ? ꯇꯜꯂꯤ ꯍꯥꯏꯕꯁꯨ ꯅꯨꯡꯉꯥꯏꯇꯦ, ꯅꯨꯄꯤꯅꯤꯅ꯫ ꯑꯉꯥꯡ ꯃꯆꯥ ꯑꯃꯁꯨ ꯌꯥꯎꯔꯤ꯫ ꯐꯠꯇꯕ ꯃꯤꯁꯤꯡꯅꯒ ꯐꯥꯔꯒ ꯍꯥꯠꯇꯣꯛꯄꯤꯈ꯭ꯔꯗꯤ? ꯏꯕꯣ, ꯅꯆꯟꯕꯨ ꯑꯃꯨꯛꯇ ꯊꯤꯟꯕꯤꯌꯨ꯫ ꯅꯣꯡ ꯅꯨꯡꯁꯤꯠꯁꯨ ꯂꯥꯛꯇꯧꯕ ꯃꯥꯜꯂꯤ꯫ ꯑꯩ ꯌꯨꯝ ꯌꯧꯍꯧꯗ꯭ꯔꯗꯤ ꯏꯁꯥꯁꯦ ꯍꯦꯟꯅ ꯅꯥꯔꯅꯤꯌꯦ꯫ ꯀꯩꯅꯣ ꯍꯥꯏꯔꯤꯁꯤꯕꯣ? ꯑꯉꯥꯡꯁꯤꯁꯨ ꯅꯥꯕ꯭ꯔꯣ? ꯍꯣꯏ ꯏꯕꯨꯡ, ꯏꯆꯥꯒꯤ ꯑꯅꯥꯕꯁꯦ ꯌꯦꯡꯕ ꯂꯥꯛꯄꯗ ꯂꯝꯕꯤ ꯂꯝꯍꯥꯡꯅꯈꯤꯕꯅꯦ꯫ ꯑꯗꯨꯗꯤ ꯅꯪꯒꯤ ꯈꯨꯟꯒꯤ ꯃꯃꯤꯡꯗꯣ ꯀꯔꯤ ꯀꯧꯏ? ꯂꯝꯕꯤꯗꯣ ꯀꯃꯥꯏꯅ ꯇꯧꯏ? ꯑꯃꯨꯛꯇ ꯐꯖꯅ ꯍꯥꯏꯌꯨ꯫ ꯑꯩꯒꯤ ꯈꯨꯟꯒꯤ ꯃꯃꯤꯡꯗꯤ ꯂꯩꯌꯥꯝ ꯈꯨꯟ ꯀꯧꯏ꯫ ꯑꯩꯒꯤ ꯈꯨꯟꯒꯤ ꯂꯝꯕꯤꯗꯣ ꯑꯃꯣꯠꯄ ꯇꯥꯗꯦ, ꯑꯃꯣꯠꯄ ꯎꯗꯦ, ꯌꯥꯝꯅ ꯐꯖꯩ, ꯌꯥꯝꯅ ꯅꯥꯜꯂꯤ꯫ ꯑꯗꯨꯒ ꯐꯠꯇꯕ ꯃꯤ ꯂꯩꯕ ꯌꯥꯗꯦ, ꯄꯨꯛꯆꯦꯜ ꯄꯤꯛꯄ ꯃꯤ ꯆꯪꯍꯟꯗꯦ꯫ ꯑꯩꯒꯤ ꯈꯨꯟꯗ ꯂꯩꯕ ꯃꯤꯑꯣꯏ ꯄꯨꯝꯕ ꯃꯁꯥ ꯅꯥꯜꯂꯤ, ꯑꯃꯒ ꯑꯃꯒ ꯅꯨꯡꯁꯤꯅꯅ ꯂꯩꯃꯤꯟꯅꯩꯌꯦ꯫ ꯑꯗꯨꯗꯤ ꯊꯤꯕ ꯌꯥꯝꯅ ꯂꯥꯏꯅꯤ꯫ ꯀꯩꯅꯣꯗ ꯑꯗꯨꯝꯕ ꯈꯨꯟꯗꯨꯗꯤ ꯌꯥꯝꯅ ꯇꯥꯡꯕ ꯃꯐꯝꯅꯦꯕ꯫ ꯑꯇꯩ ꯂꯩꯔꯤꯕ ꯈꯨꯟꯁꯤꯡꯁꯤꯗꯤ ꯐꯠꯇꯕ ꯃꯤ ꯂꯤꯁꯤꯡꯗ ꯑꯐꯕ ꯃꯤ ꯑꯃꯁꯤꯅ ꯂꯣꯏꯔꯦ, ꯑꯗꯨꯅ ꯊꯤꯕ ꯂꯥꯏꯅꯤ꯫ ꯏꯕꯨꯡꯁꯦ ꯌꯥꯝꯅ ꯄꯨꯛꯆꯦꯜ ꯆꯥꯎꯏ, ꯌꯥꯝꯅ ꯐꯩꯌꯦ꯫ ꯀꯅꯥꯅꯣ ꯀꯔꯤꯅꯣ ꯈꯪꯗꯕ ꯑꯩꯒꯤꯗꯃꯛ ꯃꯇꯦꯡ ꯄꯥꯡꯕꯤꯌꯦ꯫ ꯀꯅꯥꯒꯨꯝꯕ ꯑꯣꯏꯔꯗꯤ ꯑꯩꯁꯦ ꯁꯔꯥꯛ ꯇꯝꯕꯤꯈ꯭ꯔꯗꯕꯅꯤꯀꯣ꯫ ꯀꯔꯥꯏꯗꯩꯅꯣꯗ, ꯑꯩꯁꯦ ꯌꯥꯝꯅ ꯐꯠꯇꯦ, ꯐꯠꯇꯕꯒꯤꯅꯤ ꯉꯁꯤ ꯑꯩꯅ ꯏꯃꯥ ꯏꯄꯥꯒꯤ ꯃꯅꯥꯛꯇ ꯂꯩꯕ ꯐꯪꯗꯅ ꯃꯐꯝ ꯑꯁꯤꯗ ꯆꯔꯥ ꯍꯦꯜꯂꯒ ꯂꯩꯔꯝꯂꯤꯕꯁꯦ꯫ ꯏꯕꯨꯡꯗꯤ ꯀꯃꯥꯏꯅ ꯐꯠꯇ꯭ꯔꯤꯅꯣ? ꯑꯩꯅꯗꯤ ꯑꯐꯕ ꯃꯤꯅꯤ ꯍꯥꯏꯅ ꯈꯜꯂꯒ? ꯏꯆꯟꯅ ꯈꯜꯂꯤꯗꯣ ꯑꯣꯟꯅꯔꯦ꯫ ꯑꯩ ꯐꯠꯇꯕ ꯃꯤꯅꯤ꯫ ꯑꯗꯣ ꯅꯪ ꯑꯩꯉꯣꯟꯗꯗꯤ ꯀꯤꯒꯅꯨꯀꯣ꯫ ꯑꯩꯒꯤ ꯐꯠꯇꯕꯁꯦ ꯇꯣꯈꯥꯏꯕ ꯈꯨꯐꯠꯇ ꯑꯃꯅꯤ꯫ ꯀꯃꯥꯏꯅ ꯇꯣꯈꯥꯏꯔꯤꯅꯣ ꯏꯕꯨꯡ? ꯑꯩ ꯋꯥꯔꯤ ꯂꯤꯒꯦꯁꯦ, ꯑꯩ ꯀꯌꯥꯝ ꯐꯠꯇꯦꯗꯣ꯫ ꯇꯝꯊꯤꯕꯅ ꯃꯥꯒꯤ ꯄꯨꯟꯁꯤ ꯋꯥꯔꯤꯁꯤꯡ ꯃꯇꯧ ꯀꯔꯝꯅ ꯃꯐꯝ ꯑꯁꯤꯗ ꯂꯩꯔꯝꯂꯤꯕꯅꯣ ꯍꯥꯏꯕꯗꯨ ꯃꯁꯛ ꯈꯪꯗꯕꯤ ꯅꯨꯄꯤ ꯑꯗꯨꯗ ꯂꯣꯏꯅ ꯂꯤꯔꯝꯃꯤ꯫ ꯑꯗꯨꯗꯤ ꯏꯕꯨꯡꯁꯨ ꯂꯝꯕꯤ ꯂꯝꯍꯥꯡꯅꯔꯤꯕ ꯑꯣꯏꯔꯦ꯫ ꯑꯗꯣ ꯏꯕꯨꯡ ꯏꯁꯥꯃꯛ ꯂꯝꯕꯤ ꯂꯝꯍꯥꯡꯅꯔꯒ ꯅꯆꯟꯒꯤ ꯈꯨꯟꯗꯤ ꯃꯇꯧ ꯀꯔꯝꯅ ꯊꯤꯒꯅꯤ? ꯑꯩꯒꯤ ꯊꯤꯕ ꯐꯪꯗ꯭ꯔꯁꯨ
ꯏꯆꯟꯒꯤꯗꯤ ꯑꯩꯅ ꯐꯪꯅꯕ ꯊꯤꯕꯤꯅꯤꯗ. ꯃꯤꯗꯤ ꯑꯝꯇ ꯎꯗꯦ ꯇꯧꯔꯤꯁꯦ. ꯀꯅꯥꯗꯅꯣ ꯑꯩꯅ ꯍꯪꯗꯣꯏꯁꯤꯕꯣ? ꯏꯕꯣ, ꯃꯁꯤꯒꯤ ꯂꯝꯕꯤꯁꯦ ꯃꯥꯜꯂꯦ. ꯑꯁꯣꯝꯗ ꯑꯃꯨꯛꯇ ꯆꯠꯁꯦ. ꯑꯁꯣꯝꯁꯦ? ꯂꯥꯛꯑꯣ ꯑꯗꯨꯗꯤ. ꯑꯗꯣ ꯏꯆꯟ, ꯂꯝꯕꯤꯁꯦ ꯇꯤꯡꯈꯪ ꯌꯥꯝꯅ ꯍꯧꯏꯀꯣ. ꯅꯪ ꯋꯥꯔꯗꯤ ꯑꯉꯥꯡꯗꯣ ꯑꯩ ꯄꯝꯕꯤꯌꯨꯔꯥ? ꯌꯥꯅꯤ ꯏꯕꯨꯡ. ꯑꯉꯥꯡꯁꯦ ꯑꯩꯅ ꯄꯝꯗ꯭ꯔꯗꯤ ꯀꯞꯄꯗ ꯂꯣꯏꯔꯅꯤ. ꯑꯗꯣ ꯏꯕꯨꯡꯕꯨ ꯍꯧꯖꯤꯛꯁꯨ ꯌꯥꯝꯅ ꯀꯟꯕ ꯃꯤ ꯑꯣꯏꯅꯤꯡꯕ꯭ꯔꯣꯅꯦ? ꯏꯄꯥꯒꯤ ꯈꯜꯂꯗꯤ ꯑꯣꯏꯅꯤꯡꯉꯤ. ꯑꯗꯣ ꯑꯩꯅ ꯀꯜꯂꯒ ꯀꯩꯗꯧꯅꯗꯣꯏꯅꯣ? ꯃꯤ ꯐꯨꯅꯗꯧꯁꯨ ꯂꯩꯇꯦ. ꯑꯗꯨꯏ ꯁꯔꯨꯛ ꯑꯐꯕ ꯃꯤ ꯑꯃꯗꯤ ꯑꯣꯏꯅꯤꯡꯉꯤ. ꯏꯃꯥꯗꯣ ꯑꯩꯅ ꯐꯕꯗꯣ ꯌꯥꯝ ꯄꯥꯝꯖꯕꯅꯤ. ꯑꯗꯨꯅ ꯃꯇꯝ ꯄꯨꯝꯕꯗ ꯑꯐꯕ ꯋꯥꯇ ꯇꯥꯛꯄꯤꯕꯅꯤ. ꯑꯩꯅ ꯏꯄꯥꯒꯤꯗ ꯈꯜꯂꯒ ꯂꯩꯔꯤꯉꯩ ꯑꯩꯁꯦ ꯌꯥꯝꯅ ꯐꯠꯇꯕ ꯃꯆꯥ ꯑꯣꯏ ꯂꯩꯔꯝꯕꯩ ꯋꯥꯅꯤ. ꯏꯕꯨꯡꯁꯦ ꯐꯠꯇꯕ ꯃꯤ ꯑꯣꯏꯖꯔꯁꯨ ꯄꯨꯛꯆꯦꯜꯗꯤ ꯌꯥꯝ ꯁꯦꯡꯉꯤ. ꯑꯗꯣ ꯏꯆꯟꯒꯤ ꯃꯤꯡꯗꯤ ꯀꯔꯤ ꯀꯧꯒꯦ? ꯑꯗꯨꯒ ꯅꯪꯒꯤ ꯋꯥꯔꯤꯁꯨ ꯈꯔ ꯂꯤꯌꯨꯗꯅ. ꯍꯧꯔꯩꯃ ꯀꯧꯏ ꯏꯕꯨꯡ. ꯑꯩꯒꯤ ꯋꯥꯔꯤꯗꯤ ꯂꯤꯕ ꯍꯩꯇꯤꯌꯦ. ꯑꯗꯨꯅ ꯏꯕꯨꯡꯒꯤ ꯋꯥꯔꯤ ꯑꯣꯏꯅ ꯂꯤꯕꯤꯌꯣ. ꯍꯥ? ꯏꯀꯥꯏꯔꯤꯕ ꯃꯥꯜꯂꯦ. ꯍꯣꯏ ꯍꯣꯏ. ꯑꯌꯣ, ꯇꯤꯡꯈꯪꯅꯤꯅꯦ. ꯑꯁ, ꯅꯥꯏꯍꯦ ꯇꯤꯡꯈꯪꯁꯤꯗꯤ. ꯏꯕꯨꯡ, ꯁꯤꯗꯤ ꯏ ꯉꯥꯛꯇ ꯉꯥꯏꯔꯦ. ꯍꯥ? ꯀꯔꯥꯏꯗꯅꯣ? ꯑꯩꯗꯤ ꯇꯤꯡꯈꯪꯅ ꯐꯖꯅ ꯊꯤꯜꯂꯕꯣꯏꯔꯦꯗꯅ. ꯏꯆꯟ, ꯀꯣꯛ ꯉꯧꯕ ꯃꯥꯜꯂꯦ. ꯑꯩ ꯑꯃꯨꯛꯇ ꯐꯝꯒꯦꯀꯣ. ꯏꯕꯨꯡ, ꯅꯪ ꯍꯟꯈ꯭ꯔꯣ. ꯑꯩ ꯅꯪꯒꯤ ꯈꯨꯟ ꯇꯥꯒꯗꯕ ꯂꯝꯕꯤꯗꯣ ꯇꯥꯛꯄꯤꯔꯒꯦ. ꯑꯗꯨꯒ ꯏꯆꯟꯅ ꯀꯝꯗꯧꯕ? ꯑꯩ ꯑꯗꯨꯝ ꯊꯤꯔꯒ ꯆꯠꯈ꯭ꯔꯒꯦ. ꯌꯥꯔꯣꯏ. ꯏꯆꯟ ꯍꯥꯟꯅ ꯇꯦꯛꯇ ꯀꯥꯏꯗꯅ ꯈꯨꯟ ꯐꯥꯎꯕ ꯊꯤꯜꯂꯝꯂꯒ ꯑꯩ ꯍꯟꯈ꯭ꯔꯒꯦ. ꯀꯔꯤꯒꯨꯝꯕ ꯏꯆꯟꯒ ꯑꯉꯥꯡ ꯑꯁꯤꯒ ꯃꯐꯝ ꯑꯁꯤꯗ ꯊꯅꯝꯂꯒ ꯆꯠꯂꯕꯗꯤ ꯑꯩꯅ ꯃꯨꯛꯅꯥꯗ ꯃꯥꯏꯊꯤꯗꯨꯅ ꯏꯀꯥꯏꯕ ꯆꯣꯞꯄ ꯋꯥꯕꯗꯒꯤ ꯁꯤꯅ ꯁꯔꯨꯛ ꯆꯥꯝꯃ ꯍꯦꯜꯂꯅꯤ. ꯑꯗꯨꯅ ꯑꯩꯒꯤ ꯇꯨꯡ ꯏꯜꯂꯛꯎꯀꯣ. ꯑꯁꯨꯝꯅ ꯇꯝꯊꯤꯕꯅ ꯃꯁꯛ ꯈꯪꯗꯕ ꯅꯨꯄꯤ ꯑꯗꯨꯒꯤ ꯈꯨꯟ ꯑꯗꯨ ꯊꯤꯅ ꯆꯠꯄꯗ ꯌꯥꯝꯅ ꯋꯥꯔꯝꯃꯤ. ꯌꯥꯝꯅ ꯊꯤꯅꯁꯨ ꯁꯣꯛꯂꯝꯃꯤ. ꯃꯝꯁꯨ ꯃꯝꯁꯤꯜꯂꯛꯂꯤ. ꯅꯣꯡꯅꯁꯨ ꯄꯨꯃꯝꯈ꯭ꯔꯦ. ꯀꯃꯥꯏꯅ ꯇꯧꯅꯤ ꯁꯤꯗꯤ? ꯃꯝꯁꯨ ꯃꯝꯁꯤꯜꯂꯛꯑꯦ. ꯋꯥꯕꯅꯁꯨ ꯂꯣꯏꯔꯦ. ꯑꯗꯨꯏ ꯃꯊꯛꯇ ꯂꯝꯕꯤꯁꯤꯗꯤ ꯂꯣꯏꯔꯦ. ꯃꯥꯡꯗ ꯎꯔꯤꯁꯤꯗꯤ ꯑꯆꯧꯕ ꯑꯄꯥꯛꯄ ꯇꯨꯔꯦꯜꯅꯤ. ꯏꯕꯣ, ꯇꯨꯔꯦꯜ ꯑꯁꯦ ꯂꯥꯜꯂꯒ ꯑꯩꯒꯤ ꯈꯨꯟ ꯇꯥꯔꯅꯤꯌꯦ. ꯑꯩꯅ ꯂꯥꯛꯄꯗ ꯇꯨꯔꯦꯜ ꯑꯁꯦ ꯂꯥꯜꯂꯒ ꯂꯥꯛꯏ. ꯑꯩ ꯍꯧꯖꯤꯛꯇ ꯅꯤꯡꯁꯤꯡꯂꯛꯏ. ꯀꯔꯤ ꯍꯥꯏꯕ? ꯇꯨꯔꯦꯜ ꯑꯁꯤ ꯂꯥꯜꯂꯒ ꯅꯪꯒꯤ ꯈꯨꯟ ꯂꯩꯔꯦꯕ? ꯑꯗꯨꯗꯤ ꯂꯥꯛꯑꯣ, ꯂꯥꯜꯂꯁꯤ. ꯃꯈꯥꯗ ꯍꯤꯁꯨ ꯂꯩꯕ ꯃꯥꯜꯂꯦ. ꯇꯨꯔꯦꯜ ꯃꯄꯥꯟꯗꯨꯗ ꯍꯤꯁꯨ ꯂꯩꯔꯝꯃꯦ. ꯑꯗꯨꯅ ꯃꯃꯥ ꯃꯆꯥꯗꯨ ꯍꯤ ꯑꯗꯨꯗ ꯇꯣꯡꯍꯟꯗꯨꯅ ꯇꯨꯔꯦꯜ ꯑꯗꯨ ꯂꯥꯟꯅꯕ ꯇꯝꯊꯤꯕꯅ ꯍꯤꯗꯨ ꯍꯣꯜꯂꯝꯃꯤ. ꯍꯤꯗꯨ ꯇꯨꯔꯦꯜ ꯃꯌꯥꯏ ꯍꯦꯛ ꯌꯧꯔꯛꯄꯒ ꯅꯣꯡꯁꯨ ꯌꯥꯝꯅ ꯀꯟꯅ ꯇꯥꯔꯛꯂꯝꯃꯤ. ꯑꯗꯨꯅ ꯇꯝꯊꯤꯕ ꯍꯤꯗꯨ ꯍꯣꯟꯕ ꯉꯝꯂꯝꯗꯦ. ꯅꯨꯄꯤ ꯑꯗꯨꯁꯨ ꯃꯆꯥꯗꯨ ꯀꯣꯟꯗꯨꯅ ꯌꯥꯝꯅ ꯋꯥꯅ ꯇꯣꯡꯂꯝꯃꯤ. ꯃꯃꯥ ꯃꯆꯥꯒꯤ ꯃꯇꯧ ꯑꯗꯨ ꯎꯔꯒ ꯇꯝꯊꯤꯕ ꯃꯥꯒꯤ ꯃꯃꯥꯕꯨ ꯅꯤꯡꯁꯤꯡꯂꯛꯂꯒ ꯑꯃꯨꯛ ꯀꯞꯄꯤ. ꯏꯕꯣ, ꯏꯃꯥ ꯏꯆꯥꯁꯤꯕꯨ ꯌꯨꯝ ꯌꯧꯕ ꯉꯝꯗꯅ ꯇꯨꯔꯦꯜ ꯑꯁꯤꯒꯤ ꯏꯌꯥꯏ ꯑꯁꯤꯗ ꯂꯨꯞꯂꯗ꯭ꯔꯅꯦ? ꯍꯧꯖꯤꯛꯇꯤ ꯃꯝꯁꯨ ꯃꯝꯂꯦ. ꯑꯗꯨꯅ ꯍꯟꯁꯤ ꯀꯔꯥꯏ, ꯆꯠꯁꯤ ꯀꯔꯥꯏ ꯍꯥꯏꯕꯗ ꯑꯣꯏꯔꯦ. ꯏꯕꯨꯡꯁꯨ ꯌꯥꯝꯅ ꯁꯣꯟꯅ ꯎꯔꯦ. ꯀꯝꯗꯧꯁꯤꯒꯦ ꯏꯕꯨꯡ? ꯀꯔꯤꯒꯤ ꯂꯨꯞꯇꯣꯏꯅꯣ? ꯏꯕꯨꯡ ꯂꯩꯔꯤꯁꯤꯗꯤ. ꯑꯩꯅ ꯍꯤꯡꯂꯤꯕ ꯃꯈꯩꯗꯤ ꯑꯩꯅ ꯅꯃꯥ ꯅꯆꯥꯕꯨ ꯇꯦꯛꯇ ꯀꯥꯏꯗꯅ ꯌꯨꯝ ꯐꯥꯎꯕ ꯊꯤꯜꯂꯝꯒꯅꯤꯗ. ꯑꯉꯥꯡ ꯑꯗꯣ ꯁꯦꯟꯅꯧ. ꯅꯕꯨꯡ ꯍꯤ ꯍꯣꯟꯒꯦ. ꯏꯌꯥ! ꯍꯦ ꯅꯣꯡ, ꯅꯪꯅ ꯉꯝꯂꯗꯤ ꯑꯩꯕꯨ ꯐꯥꯎ. ꯑꯩꯅ ꯉꯝꯂꯒꯅ ꯃꯃꯥ ꯃꯆꯥꯁꯦ ꯇꯨꯔꯦꯜ ꯋꯥꯡꯃ ꯂꯥꯟꯊꯣꯛꯀꯦꯀꯣ. ꯍꯥꯌꯨꯝꯁꯤꯗꯕ. ꯏꯄꯥꯅ ꯃꯥꯡꯗ, ꯏꯃꯥꯅ ꯇꯨꯡꯗ. ꯏꯃꯥꯅ ꯑꯃꯨꯛ ꯃꯥꯡꯗ, ꯏꯄꯥꯅ ꯑꯃꯨꯛ ꯇꯨꯡꯗ ꯂꯩꯗꯨꯅ ꯅꯆꯥꯕꯨ ꯁꯦꯟꯅꯕꯤꯌꯨ. ꯊꯧꯅꯥ ꯄꯥꯡꯒꯜ ꯍꯥꯞꯄꯤꯌꯨꯀꯣ. ꯌꯥ! ꯇꯝꯊꯤꯕꯅ ꯐꯅ ꯀꯟꯅ ꯍꯣꯠꯅꯔꯕꯁꯨ ꯍꯤ ꯍꯣꯟꯕ ꯉꯝꯗꯅ ꯍꯤ ꯊꯛꯇꯨꯗ ꯂꯣꯡꯅ ꯍꯥꯏꯊꯗꯨꯅ ꯋꯥꯈꯜ ꯃꯥꯡꯂꯝꯃꯤ. ꯇꯝꯊꯤꯕꯅ ꯒ꯭ꯌꯥꯟ ꯇꯥꯔꯛꯄꯗꯗꯤ ꯅꯣꯡꯉꯥꯜꯂꯝꯂꯦ. ꯑꯗꯨꯒ ꯇꯨꯔꯦꯜ ꯋꯥꯡꯃꯗ ꯃꯃꯥ ꯃꯆꯥ ꯑꯗꯨꯒꯁꯨ ꯂꯩꯔꯝꯃꯤ. ꯑꯩꯗꯤ ꯒ꯭ꯌꯥꯟ ꯃꯥꯡꯂꯨꯔꯤꯗꯅ.
"ꯏꯆꯟ, ꯑꯩꯈꯣꯏꯅ ꯂꯩꯔꯤꯕꯁꯤꯕꯨ ꯀꯔꯣꯝꯗꯅꯣ? ꯑꯗꯨꯒ ꯍꯧꯖꯤꯛꯇ ꯅꯨꯃꯤꯗꯥꯡ ꯑꯣꯏꯍꯧꯗꯥꯏꯅꯦ? ꯅꯣꯡꯁꯨ ꯇꯥꯔꯝꯗ꯭ꯔꯦ꯫ ꯀꯔꯤꯅꯣ? ꯑꯩ ꯒ꯭ꯌꯥꯟ ꯃꯦꯟ ꯇꯥꯗ꯭ꯔꯦ ꯏꯆꯟ." "ꯏꯕꯣ, ꯑꯩꯈꯣꯏ ꯇꯨꯔꯦꯟ ꯋꯥꯡꯃ ꯂꯥꯜꯂꯦ꯫ ꯏꯕꯨꯡꯅ ꯏꯃꯥ ꯏꯆꯥꯕꯨ ꯀꯟꯕꯤꯔꯦ꯫ ꯍꯧꯖꯤꯛꯇꯤ ꯏꯃꯥ ꯏꯆꯥ ꯌꯨꯝꯗ ꯌꯧꯔꯅꯤ." "ꯀꯔꯤꯅꯣꯅꯦ ꯍꯥꯏꯔꯤꯁꯤꯕꯣ? ꯑꯩꯗꯤ ꯍꯤ ꯍꯣꯟꯕ ꯉꯝꯗꯅ ꯋꯥꯟꯊꯈꯤꯗꯥꯏꯅꯦ? ꯑꯗꯨꯒ ꯃꯇꯧ ꯀꯔꯝꯅ ꯂꯥꯟꯊꯣꯛꯂꯝꯂꯤꯕ?" "ꯏꯕꯨꯡꯅ ꯋꯥꯃꯟꯗꯨꯅ ꯋꯥꯟꯊꯈꯤꯕꯗꯣ ꯑꯩꯈꯣꯏ ꯇꯨꯔꯦꯜ ꯑꯁꯦ ꯂꯥꯜꯂꯒ ꯃꯄꯥꯟ ꯌꯧꯔꯕꯅꯤ꯫ ꯑꯗꯨꯗ ꯏꯕꯨꯡꯅ ꯒ꯭ꯌꯥꯟ ꯇꯥꯔꯛꯄ ꯉꯥꯏꯕꯗ ꯅꯣꯡ ꯉꯥꯟꯕꯅ ꯍꯥꯟꯈ꯭ꯔꯕ." "ꯑꯗꯨꯗꯤ ꯏꯆꯟꯒꯤ ꯈꯨꯟ ꯌꯧꯔꯕ꯭ꯔꯥ ꯍꯧꯖꯤꯛꯁꯦ?" "ꯌꯧꯔꯦ, ꯇꯨ ꯃꯥꯡꯗ ꯂꯩꯔꯤꯕ ꯐꯖꯔꯕ ꯈꯨꯜ ꯑꯁꯤꯅꯦ ꯏꯕꯨꯡ." "ꯍꯣꯏꯅꯦ, ꯑꯣꯟꯊꯣꯛꯅ ꯐꯖꯈ꯭ꯔꯦꯗꯀꯣ꯫ ꯁꯨꯃꯥꯏꯅ ꯐꯖꯕ ꯈꯨꯟꯁꯦ ꯏꯃꯥꯅ ꯄꯣꯛꯄꯗꯒꯤ ꯎꯔꯛꯇ꯭ꯔꯤ꯫ ꯏꯆꯟꯗꯤ ꯂꯥꯏꯕꯛ ꯐꯩꯗꯀꯣ, ꯑꯐꯕ ꯃꯤꯔꯛꯇ ꯂꯩꯕ ꯐꯪꯖꯕꯁꯦ꯫ ꯑꯩꯈꯣꯏꯒꯤ ꯈꯨꯟꯗꯅ ꯅꯣꯛꯅꯗꯣꯏꯒ ꯑꯃꯒ ꯑꯃꯒ ꯌꯦꯡꯁꯤꯟꯅꯗꯣꯏꯒ ꯑꯣꯟꯊꯣꯛꯅ ꯐꯠꯅꯗꯕ ꯖꯥꯠꯅꯤ ꯃꯤꯁꯤꯡꯁꯦ." "ꯑꯗꯨꯗꯤ ꯏꯆꯟꯒ ꯑꯉꯥꯡꯁꯤꯒ ꯂꯩꯍꯧꯔꯣꯅꯦ, ꯅꯥꯕꯁꯨ ꯐꯕ ꯑꯣꯏꯔꯁꯅꯨ꯫ ꯑꯗꯨꯗꯤ ꯏꯕꯨꯡ ꯑꯃꯨꯛ ꯍꯟꯈ꯭ꯔꯒꯦꯀꯣ." "ꯉꯥꯏꯈꯣ ꯏꯕꯨꯡ, ꯏꯕꯨꯡꯅ ꯏꯃꯥ ꯏꯆꯥꯒꯤꯗꯃꯛ ꯑꯁꯨꯛ ꯋꯥꯕꯤꯔꯒ ꯅꯆꯟꯅꯗꯤ ꯏꯕꯨꯡꯒꯤ ꯀꯔꯤꯃꯠꯇ ꯇꯧꯕ ꯉꯝꯗꯦ꯫ ꯑꯗꯨꯅ ꯅꯆꯟꯅ ꯄꯥꯏꯔꯤꯕ ꯄꯨꯡꯗꯣꯟꯁꯤꯃꯇꯪꯗꯤ ꯏꯕꯨꯡꯒꯤ ꯑꯔꯥꯝ ꯈꯧꯔꯥꯡꯕ ꯀꯣꯛꯅꯅꯕ ꯄꯤꯖꯒꯦꯀꯣ ꯏꯕꯨꯡ." "ꯑꯦ, ꯍꯥꯎꯅꯤꯍꯦ ꯁꯤꯗꯤ꯫ ꯑꯗꯣ ꯅꯪ ꯑꯗꯨꯝ ꯆꯥꯖꯔꯣꯗꯅ ꯏꯆꯟ." "ꯑꯩꯗꯤ ꯆꯥꯗ꯭ꯔꯁꯨ ꯌꯥꯔꯦ ꯏꯕꯨꯡ, ꯏꯕꯨꯡ ꯑꯣꯏꯅ ꯆꯥꯔꯣ꯫ ꯑꯩꯅ ꯆꯍꯤ ꯀꯌꯥꯗꯒꯤ ꯄꯨꯛꯆꯦꯜ ꯆꯥꯎꯕ ꯏꯃꯥ ꯏꯆꯥꯒꯤ ꯃꯇꯦꯡ ꯄꯥꯡꯕꯤꯕ ꯃꯤꯗ ꯄꯤꯖꯒꯦꯅ ꯊꯝꯖꯤꯟꯖꯔꯛꯄꯅꯦ꯫ ꯑꯗꯣ ꯉꯁꯤꯗꯤ ꯏꯕꯨꯡ ꯐꯪꯂꯕꯅꯤꯅ ꯏꯕꯨꯡ ꯆꯥꯔꯣꯀꯣ." "ꯑꯩꯁꯨ ꯊꯦꯡꯂꯦ, ꯑꯗꯨꯒꯅꯦ ꯏꯕꯨꯡꯒꯤ ꯈꯨꯟ ꯇꯥꯕ ꯂꯝꯕꯤꯗꯣ ꯅꯨꯃꯤꯠ ꯊꯣꯛꯂꯤꯕ ꯃꯥꯏꯀꯩ ꯑꯁꯤ ꯇꯝꯅ ꯆꯨꯝꯅ ꯑꯗꯨꯝ ꯆꯠꯈꯣ, ꯑꯗꯨꯒ ꯐꯪꯒꯅꯤꯌꯦ." "ꯏꯆꯟꯅ ꯊꯃꯣꯏ ꯁꯦꯡꯅ ꯄꯤꯔꯕꯅꯤꯅ ꯅꯕꯨꯡ ꯂꯧꯔꯦꯀꯣ꯫ ꯑꯗꯨꯗꯤ ꯑꯩ ꯑꯃꯨꯛ ꯇꯨꯔꯦꯜ ꯑꯁꯦ ꯂꯥꯟꯈ꯭ꯔꯒꯦꯀꯣ ꯏꯆꯟ." "ꯍꯣꯏ ꯏꯕꯨꯡ." ꯇꯝꯊꯤꯕꯅ ꯍꯤ ꯑꯗꯨ ꯇꯣꯡꯗꯨꯅ ꯍꯣꯟꯕ ꯍꯧꯏ, ꯑꯗꯨꯒ ꯌꯦꯡꯊꯣꯔꯛꯄꯗ ꯃꯃꯥ ꯃꯆꯥꯗꯨ ꯂꯩꯔꯝꯗ꯭ꯔꯦ꯫ ꯇꯝꯊꯤꯕ ꯁ꯭ꯋꯥꯏ ꯂꯥꯎꯏ, "ꯑꯦ, ꯀꯔꯥꯏꯗ ꯆꯠꯈ꯭ꯔꯒꯦ ꯃꯃꯥ ꯃꯆꯥꯗꯨꯕꯣ? ꯍꯧꯖꯤꯛꯇ ꯂꯩꯍꯧꯕꯅꯦ꯫ ꯑꯗꯨꯒ ꯃꯥꯅ ꯑꯩꯉꯣꯟꯗ ꯆꯥꯎꯅ ꯄꯤꯔꯛꯂꯤꯕ ꯄꯨꯡꯗꯣꯟꯁꯤꯕꯨ ꯆꯍꯤ ꯀꯌꯥꯗꯒꯤ ꯊꯝꯂꯛꯄꯅꯤꯕꯨ ꯀꯩꯅꯣ? ꯄꯨꯡꯗꯣꯟꯁꯦ ꯀꯌꯥꯝ ꯀꯨꯏꯅ ꯊꯝꯕ ꯌꯥꯒꯦ? ꯁꯤꯗꯤ ꯍꯦꯛꯄ ꯀꯨꯏꯗ꯭ꯔꯤꯕꯕꯨ ꯃꯥꯜꯂꯦ꯫ ꯆꯥꯛꯀ ꯂꯥꯝꯃꯒ ꯑꯃꯨꯛ ꯋꯥꯟꯊꯗꯅ ꯆꯥꯔꯒꯦꯗ꯫ ꯑꯦ, ꯍꯥꯎꯏꯅꯦꯍꯦ꯫ ꯍꯥꯎꯃꯟꯗꯅ ꯂꯣꯏꯈꯤꯗꯧꯕꯕꯨ ꯄꯥꯝꯃꯨꯏꯍꯦ ꯁꯤꯒꯤ ꯄꯨꯡꯗꯣꯟꯁꯤꯗꯤ꯫ ꯑꯦ, ꯀꯩꯅꯣ? ꯄꯨꯡꯗꯣꯟꯁꯤ ꯆꯥꯔꯨꯕꯗꯒꯤ ꯑꯩꯒꯤ ꯏꯁꯥꯁꯦ ꯆꯥꯎꯈꯠꯂꯛꯄꯒꯨꯝ ꯇꯧꯏꯅꯦ꯫ ꯑꯩꯒꯤ ꯄꯥꯝꯕꯣꯝ, ꯑꯩꯒꯤ ꯐꯩꯒꯟ, ꯑꯩꯒꯤ ꯊꯕꯥꯛ, ꯀꯩꯅꯣ? ꯑꯩꯗꯤ ꯃꯁꯥ ꯌꯥꯝꯅ ꯐꯔꯦꯍꯦ꯫ ꯏꯁꯥꯁꯦ ꯁꯨꯡꯋꯥꯁꯨ ꯋꯥꯈꯤꯗ꯭ꯔꯦ꯫ ꯍꯧꯖꯤꯛꯀꯤ ꯃꯃꯥ ꯃꯆꯥꯗꯨ ꯂꯥꯏ ꯑꯣꯏꯔꯖꯥꯠꯂꯣ? ꯑꯗꯨꯒ ꯃꯣꯏꯒꯤ ꯈꯨꯟꯗꯨꯁꯨ ꯃꯃꯥ ꯃꯆꯥꯗꯨꯁꯨ ꯎꯈꯤꯗ꯭ꯔꯦ꯫ ꯂꯩꯔꯝꯗ꯭ꯔꯦꯅꯦ꯫ ꯍꯩꯁ, ꯃꯥꯅꯦ ꯂꯥꯏꯅꯤ, ꯍꯧꯖꯤꯛꯀꯤ ꯃꯃꯥ ꯃꯆꯥꯗꯣ꯫ ꯑꯣ, ꯑꯩꯗꯤ ꯂꯥꯏ ꯑꯣꯛꯅꯔꯕ ꯑꯣꯏꯔꯦꯀꯣ꯫ ꯑꯩꯅ ꯈꯜꯂꯦꯕ ꯃꯤꯒ ꯃꯥꯟꯅꯗꯦꯅ꯫ ꯃꯤ ꯑꯣꯏꯔꯗꯤ ꯅꯨꯄꯤꯗꯣ ꯏꯔꯥꯡ ꯇꯧꯔꯛꯂꯗꯕꯅꯦꯕ." ꯑꯁꯨꯝꯅ ꯇꯝꯊꯤꯕ ꯌꯥꯝ ꯍꯔꯥꯎꯅ ꯆꯦꯟꯗꯨꯅ ꯂꯥꯛꯏ꯫ ꯃꯥꯒꯤ ꯃꯥꯡꯗ ꯁꯖꯤ ꯆꯦꯜꯂꯝꯃꯁꯨ ꯁꯖꯤꯗꯒꯤ ꯃꯥꯅ ꯍꯦꯟꯅ ꯃꯥꯡ ꯊꯥꯗꯨꯅ ꯆꯦꯜꯂꯝꯃꯤ꯫ ꯃꯃꯥꯡꯗ ꯇꯥꯔꯝꯕ ꯎꯖꯥꯎ ꯇꯥꯞ ꯄꯥꯏꯔꯒ ꯂꯪꯊꯣꯛꯑꯝꯃꯤ꯫ ꯋꯥꯡꯂꯕ ꯆꯤꯡꯖꯥꯎ ꯌꯥꯝ ꯂꯥꯏꯅ ꯆꯦꯟꯈꯠꯇꯨꯅ ꯆꯣꯡꯊꯔꯝꯃꯤ꯫ ꯑꯁꯨꯝꯅ ꯃꯥꯒꯤ ꯈꯨꯟ ꯌꯧꯔꯛꯂꯝꯃꯤ꯫ ꯑꯩꯒꯤ ꯈꯨꯟ ꯌꯧꯔꯛꯂꯦꯗꯅ꯫ ꯁꯤ ꯌꯧꯔꯗꯤ ꯌꯨꯝꯗ ꯆꯪꯂꯒꯦ꯫ ꯃꯤꯁꯤꯡꯅ "ꯃꯁꯤꯕꯨ ꯌꯥꯝꯅ ꯆꯤꯛꯀꯟꯕ ꯇꯝꯊꯤꯕꯗꯣ ꯅꯠꯇ꯭ꯔꯣ? ꯃꯁꯥꯒ ꯐꯔꯝꯃꯦꯅꯦ." ꯑꯃꯅ "ꯃꯁꯤꯕꯨ ꯏꯀꯥꯏꯃꯟꯗꯅ ꯌꯨꯝ ꯊꯥꯗꯣꯛꯂꯒ ꯆꯠꯈ꯭ꯔꯗꯥꯏꯅꯦ꯫ ꯃꯃꯥꯒ ꯃꯄꯥꯒꯗꯤ ꯍꯨꯏ ꯑꯉꯥꯎꯕꯒ ꯆꯞ ꯃꯥꯟꯅꯔꯕꯅꯤꯅꯦ꯫ ꯑꯗꯨꯒ ꯃꯥꯅ ꯅꯣꯛꯇꯅ ꯂꯥꯛꯏꯅꯦ." ꯈꯪꯍꯧꯗꯅ ꯁꯟ ꯑꯉꯥꯎꯕ ꯂꯥꯕ ꯑꯆꯧꯕ ꯑꯃ ꯅꯨꯄꯥ ꯑꯃꯅ ꯇꯥꯟꯅꯔꯛꯂꯝꯃꯤ꯫ "ꯑꯣ, ꯀꯅꯥ ꯂꯩꯒꯦ? ꯑꯩꯒꯤ ꯁꯟ ꯂꯥꯕ ꯑꯉꯥꯎꯕꯁꯦ
ꯑꯃꯨꯛꯇ ꯐꯥꯕꯤꯌꯣ." ꯃꯣꯏ ꯁꯟ ꯑꯉꯥꯎꯕꯁꯦ ꯑꯃꯨꯛ ꯅꯥꯟꯊꯣꯔꯛꯂꯕ ꯃꯥꯜꯂꯦꯍꯦ꯫ "ꯆꯦꯜꯂꯁꯤꯍꯦ, ꯂꯥꯎꯍꯦ." ꯇꯝꯊꯤꯕꯅ "ꯑꯦ, ꯑꯩ ꯇꯝꯅꯒ ꯃꯆꯤꯁꯤꯒ ꯆꯦꯟꯁꯤꯜꯂꯛꯏꯅꯦꯍꯦ꯫ ꯃꯁꯤ ꯈꯨꯠ ꯅꯥꯝꯃꯅ ꯇꯥꯞ ꯂꯥꯎꯅ ꯐꯥꯒꯦꯗ꯫ ꯁꯟ ꯅꯪꯅ ꯂꯝꯍꯦꯟꯗꯅ ꯇꯧꯔꯤ." ꯃꯤꯁꯤꯡꯗꯨꯅ ꯇꯝꯊꯤꯕꯅ ꯈꯨꯠ ꯅꯥꯝꯃꯅ ꯁꯟ ꯑꯉꯥꯎꯕ ꯑꯆꯧꯕꯁꯦ ꯐꯥꯈ꯭ꯔꯦ, ꯑꯗꯨꯒ ꯊꯥꯡꯒꯠꯂꯒ ꯄꯨꯈ꯭ꯔꯦ꯫ ꯃꯥꯏꯁꯤꯕꯨ ꯑꯁꯦꯡꯕꯩꯔꯣ ꯅꯠꯇ꯭ꯔꯒ ꯇꯧꯁꯤꯟꯅꯩꯔꯣ? ꯑꯃꯅ "ꯑꯁꯨꯃꯥꯏꯅ ꯀꯅꯥꯅ ꯇꯧꯁꯤꯟꯅꯕ ꯌꯥꯒꯦ? ꯅꯣꯏ ꯑꯃꯨꯛꯇ ꯃꯥꯗꯧꯅ ꯇꯧꯁꯤꯟꯅꯧꯗꯅ." ꯁꯟ ꯃꯄꯨ ꯅꯨꯄꯥꯗꯨꯅ "ꯈꯨꯀꯟꯁꯦ." ꯇꯝꯊꯤꯕꯅ "ꯁꯦ, ꯁꯤꯗꯩꯗꯤ ꯄꯨꯈ꯭ꯔꯣꯀꯣ꯫ ꯀꯅꯥꯅ ꯑꯃꯨꯛ ꯂꯝꯕꯤꯁꯤꯗ ꯁꯟ ꯒꯥꯔꯤꯁꯦ ꯐꯩꯖꯤꯜꯂꯤꯅꯣ? ꯁꯦ, ꯁ꯭ꯋꯥꯏꯗ ꯊꯅꯝꯒꯦꯀꯣ꯫ ꯌꯨꯝ ꯌꯧꯔꯦꯅꯦꯍꯦ꯫ ꯀꯅꯥ ꯀꯅꯥꯅꯣ ꯑꯩꯈꯣꯏꯒꯤ ꯃꯥꯡꯒꯣꯟꯗ ꯐꯝꯂꯤꯕ ꯍꯅꯨꯕꯒ ꯍꯅꯨꯕꯤꯒꯁꯤꯕꯣ? ꯑꯩꯒꯤ ꯏꯃꯥꯒ ꯄꯥꯕꯒꯅꯤꯅꯦ ꯁꯤꯗꯤ꯫ ꯏꯃꯥ, ꯄꯥꯕ, ꯅꯆꯥ ꯂꯥꯛꯏ, ꯅꯆꯥ ꯍꯜꯂꯛꯏ꯫ ꯀꯔꯤꯅꯣ ꯇꯧꯔꯝꯂꯤꯕ ꯐꯤꯕꯝ ꯑꯁꯤꯕꯣ?" ꯃꯃꯥꯅ "ꯏꯃꯥꯒꯤ ꯏꯕꯨꯡꯉꯣ, ꯏꯆꯥ ꯍꯜꯂꯛꯑꯦꯗꯅ꯫ ꯅꯪꯗꯤ ꯀꯔꯤꯃꯠꯇ ꯆꯥꯗ꯭ꯔꯕ꯭ꯔꯣ? ꯅꯌꯥꯡ ꯑꯁꯨꯛ ꯀꯪꯂꯤꯁꯤꯕꯣ? ꯂꯥꯛꯑꯣ ꯏꯃꯨꯡꯗ, ꯏꯃꯥ ꯆꯥꯛ ꯏꯟꯒꯦ." ꯃꯄꯥꯅ "ꯀꯔꯥꯏꯗꯩ ꯃꯌꯥꯡ ꯀꯪꯂꯤꯅꯣꯗ? ꯆꯥꯕ ꯇꯨꯕ ꯉꯝꯗꯕ ꯃꯥꯜꯂꯒ ꯂꯥꯛꯏꯁꯤꯕꯣ? ꯑꯗꯣ ꯏꯄꯥꯒꯤ ꯇꯝꯊꯤꯕ, ꯅꯪꯅ ꯌꯨꯝꯗ ꯍꯜꯂꯛꯄ ꯉꯥꯏꯕꯗ ꯅꯄꯥꯗꯤ ꯀꯟꯖꯥ ꯊꯛꯄꯒ ꯂꯣꯏꯅ ꯀꯥꯎꯔꯦꯅꯦꯍꯦ꯫ ꯅꯪꯕꯨ ꯑꯁꯨꯛ ꯀꯨꯏꯕꯁꯦ ꯀꯔꯥꯏꯗ ꯆꯠꯂꯨꯒꯦ ꯍꯥꯏꯕꯅꯤꯅꯦ? ꯌꯥꯔꯦ, ꯇꯣꯛꯄꯤꯔꯣ ꯀꯩꯗꯧꯕꯒꯦ? ꯏꯆꯥꯁꯦ ꯋꯥꯔꯝꯂꯅꯤ, ꯆꯥꯛ ꯑꯃꯨꯛꯇ ꯄꯤꯖꯈꯤꯒꯦ." "ꯑꯩꯅ ꯀꯔꯤ ꯍꯥꯏꯔꯒꯦ? ꯀꯔꯥꯏꯗ ꯆꯠꯂꯨꯒꯦ ꯍꯪꯕ ꯈꯛꯇꯅꯤ ꯀꯩꯅꯣ? ꯑꯗꯨ ꯑꯣꯏꯔꯁꯨ ꯅꯪꯅ ꯑꯗꯨꯃꯥꯏꯅ ꯉꯥꯡꯃꯟꯕꯩꯅꯦ ꯏꯆꯥꯅ ꯍꯜꯂꯛꯇ꯭ꯔꯤꯁꯦ꯫ ꯏꯃꯥ, ꯆꯥꯛ ꯏꯟꯕꯤꯔꯣ, ꯅꯆꯥ ꯆꯥꯛ ꯂꯥꯝꯃꯦ꯫ ꯑꯗꯣ ꯏꯃꯥ, ꯑꯩ ꯉꯁꯤꯗꯩ ꯏꯃꯥꯒ ꯄꯥꯕꯒ ꯊꯥꯗꯣꯛꯇꯨꯅ ꯆꯠꯂꯔꯣꯏꯗꯕꯅꯦ꯫ ꯉꯁꯤꯗꯒꯤ ꯏꯃꯥꯒ ꯄꯥꯕꯒ ꯅꯨꯡꯉꯥꯏꯅ ꯊꯝꯗꯣꯏꯅꯤ ꯅꯆꯥꯅ." ꯅꯨꯃꯤꯠ ꯈꯔꯅꯤꯒꯤ ꯃꯇꯨꯡꯗꯗꯤ ꯇꯝꯊꯤꯕꯒꯤ ꯃꯕꯨꯛ ꯃꯄꯥꯎ ꯐꯕ, ꯄꯨꯛꯆꯦꯜ ꯆꯥꯎꯕ ꯈꯛ ꯅꯠꯇꯅ ꯃꯄꯥꯡꯒꯜꯁꯨ ꯁꯥꯃꯨꯗꯒꯤ ꯍꯦꯟꯅ ꯀꯟꯕ, ꯀꯩꯗꯒꯤ ꯍꯦꯟꯅ ꯌꯥꯡꯕ ꯃꯇꯧ ꯑꯗꯨ ꯃꯤꯁꯤꯡꯅ ꯁꯨꯝ ꯈꯪꯅꯔꯛꯄꯗꯩ ꯂꯩꯕꯥꯛ ꯁꯤꯟꯕ ꯊꯨꯡꯅ ꯈꯪꯅꯔꯝꯃꯤ꯫ ꯑꯗꯨꯅ ꯅꯣꯡꯃꯗꯤ ꯂꯩꯕꯥꯛ ꯑꯗꯨꯒꯤ ꯅꯤꯡꯊꯧꯅ ꯃꯆꯥꯅꯨꯄꯤ ꯃꯁꯛ ꯈ꯭ꯋꯥꯏꯗꯒꯤ ꯐꯖꯕꯤꯕꯨ ꯇꯝꯊꯤꯕꯗ ꯊꯥꯖꯗꯨꯅ ꯀꯣꯅꯨꯡꯗ ꯅꯤꯡꯊꯧꯒꯨꯝꯅ ꯃꯃꯥꯒ ꯃꯄꯥꯒ ꯄꯨꯗꯨꯅ ꯅꯨꯡꯉꯥꯏꯅ ꯂꯩꯕꯥꯛꯀꯤ ꯁꯦꯕꯥ ꯇꯧꯗꯨꯅ ꯄꯥꯟꯈꯤꯔꯝꯃꯤ꯫